ꯍꯥꯏ ꯃꯌꯥꯝ, ꯑꯩꯁꯦ ꯚꯤꯗꯤꯑꯣ ꯁꯦꯝꯗꯕꯁꯨ ꯌꯥꯝ ꯀꯨꯏꯔꯦꯕꯀꯣ꯫ ꯑꯗꯣ ꯉꯁꯤꯒꯤ ꯚꯤꯗꯤꯑꯣꯁꯤꯗꯤ ꯑꯩ ꯁꯨꯝ ꯃꯦꯃꯣꯔꯤ ꯑꯣꯏꯅꯕ ꯍꯥꯞꯀꯦ ꯇꯧꯕꯅꯦ꯫ ꯑꯩꯈꯣꯏꯒꯤ ꯄꯦꯇ꯭ꯔꯣꯏꯁ ꯗꯦ ꯉꯁꯤ 13 ꯑꯥꯒꯁꯁꯦ ꯃꯅꯤꯄꯨꯔꯗꯁꯨ ꯄꯥꯡꯊꯣꯛꯏꯗꯅꯀꯣ, ꯑꯗꯣ ꯑꯩꯈꯣꯏ ꯁꯤꯂꯣꯡꯁꯤꯗꯁꯨ ꯄꯥꯡꯊꯣꯛꯑꯦꯕ꯫ ꯑꯩꯈꯣꯏ ꯃꯩꯇꯩ ꯃꯌꯥꯝ ꯄꯨꯜꯂꯒ ꯃꯩꯇꯩꯒꯤ ꯑꯣꯔꯒꯅꯥꯏꯖꯦꯁꯟ ꯂꯩꯕ ꯃꯣꯏ ꯃꯌꯥꯝꯅ ꯁꯤꯟꯕꯤꯌꯦꯕꯀꯣ꯫ ꯑꯗꯨꯒꯤ ꯑꯩꯁꯦ ꯌꯥꯎꯕ ꯆꯠꯂꯨꯕꯅꯦꯕ꯫ ꯑꯗꯣ ꯑꯩꯁꯦ ꯍꯧꯕꯗꯒꯤꯕꯨꯗꯤ ꯅꯝꯕ ꯉꯝꯍꯧꯗ꯭ꯔꯦ, ꯍꯥꯏꯗꯤ ꯑꯩꯅ ꯆꯠꯄꯗꯣ ꯈꯔ ꯊꯦꯡꯈ꯭ꯔꯦꯕꯀꯣ, ꯍꯧꯔꯒ ꯂꯩꯔꯝꯃꯦ꯫ ꯑꯗꯣ ꯍꯧꯔꯒ ꯂꯩꯔꯝꯃꯦ꯫ ꯑꯩ ꯚꯤꯗꯤꯑꯣꯁꯨ ꯃꯇꯦꯛ ꯃꯇꯦꯛ ꯅꯝꯃꯛꯑꯦꯕꯀꯣ, ꯑꯩꯈꯣꯏꯒꯤ ꯀꯩ ꯀꯩ ꯄ꯭ꯔꯣꯒ꯭ꯔꯥꯝ ꯇꯧꯒꯦ ꯈꯣꯠꯀꯦ ꯍꯥꯏꯕꯗꯣ꯫ ꯑꯗꯣ ꯑꯩ ꯁꯨꯝ ꯃꯦꯃꯣꯔꯤ ꯑꯣꯏꯅꯕ ꯚꯤꯗꯤꯑꯣꯗꯣ ꯁꯝꯖꯜꯂꯒ ꯁꯦꯝꯒꯦ ꯇꯧꯕꯅꯦ꯫ ꯑꯗꯣ ꯍꯧꯕꯗꯩꯗꯤ ꯅꯝꯍꯧꯗ꯭ꯔꯕꯅꯤꯅ ꯑꯩꯗꯣ ꯀꯩꯅꯣ ꯇꯧꯋꯦꯕ, ꯁꯨꯝ ꯃꯌꯥꯝꯗ ꯍꯥꯏꯗꯤ ꯍꯧꯕꯗꯒꯤꯕꯨꯗꯤ ꯎꯠꯄ ꯉꯝꯗ꯭ꯔꯦ꯫ ꯑꯗꯨ ꯑꯣꯏꯔꯒꯁꯨ ꯃꯇꯦꯛ ꯃꯇꯦꯛꯇꯣ ꯍꯌꯦꯡ ꯁꯨꯝ ꯃꯦꯃꯣꯔꯤ ꯑꯣꯏꯍꯧꯅꯕ ꯁꯨꯝ ꯊꯝꯕ ꯀꯥꯟ ꯅꯨꯡꯁꯤꯗꯅꯀꯣ, ꯁꯨꯃꯥꯏꯅ ꯇꯧꯈꯤꯕ ꯄꯣꯠꯁꯦ ꯀꯣꯟꯅ ꯌꯦꯡꯉꯀꯥꯟꯗ꯫ ꯑꯗꯨꯒꯤ ꯁꯦꯝꯒꯦ ꯇꯧꯕꯅꯦ꯫ ꯑꯗꯣ ꯌꯥꯝ ꯅꯨꯡꯉꯥꯏꯀꯣ ꯁꯨꯃꯥꯏꯅ ꯆꯠꯂꯨꯕꯁꯦ, ꯋꯥꯈꯜ ꯂꯧꯁꯤꯡꯁꯨ ꯑꯣꯏ, ꯑꯗꯒꯤ ꯀꯩ ꯍꯥꯏꯗꯣꯏꯅꯣ, ꯈꯪꯗꯕ ꯃꯌꯥꯝ ꯑꯃꯁꯨ ꯈꯪꯉꯦꯕ꯫ ꯍꯥꯏꯗꯤ ꯁ꯭ꯄꯤꯀꯔꯈꯩꯅ ꯉꯥꯡꯕꯤꯕ, ꯑꯈꯪ ꯑꯍꯩ ꯑꯩꯈꯣꯏꯗꯒꯤ ꯍꯦꯟꯅ ꯈꯪꯕ ꯍꯩꯕ ꯉꯥꯛꯇꯅꯤꯅ, ꯃꯣꯏꯅ ꯉꯥꯡꯉꯛꯄꯗꯣ ꯑꯩꯈꯣꯏꯅ ꯈꯪꯗꯕ ꯃꯌꯥꯝ ꯑꯃꯁꯨ ꯈꯪꯕ ꯉꯝꯃꯦꯗꯅꯀꯣ꯫ ꯑꯗꯨꯒꯤ ꯍꯥꯏꯗꯤ ꯌꯥꯝ ꯅꯨꯡꯉꯥꯏ, ꯋꯥꯈꯜ ꯂꯧꯁꯤꯡꯁꯨ ꯌꯥꯝ ꯊꯣꯛꯑꯦ꯫ Thank you so much ꯀꯣ, ꯁꯨꯃꯥꯏꯅ ꯑꯣꯔꯒꯅꯥꯏꯖ ꯇꯧꯕꯤꯕꯁꯦ꯫ ꯃꯅꯤꯄꯨꯔꯗ ꯂꯩꯇ꯭ꯔꯒꯁꯨ ꯑꯩꯈꯣꯏ ꯁꯨꯃꯥꯏꯅ ꯁꯨꯝꯕ ꯐꯪꯁꯟ ꯑꯃ ꯌꯥꯎꯕ ꯐꯪꯖꯕꯁꯦ ꯌꯥꯝ ꯅꯨꯡꯉꯥꯏꯀꯣ꯫ Thank you so much ꯑꯃꯨꯛꯀꯁꯨ ꯍꯟꯅ ꯑꯣꯔꯒꯅꯥꯏꯖ ꯇꯧꯕꯤꯔꯤꯕ ꯃꯌꯥꯝ, ꯑꯗꯒꯤ ꯑꯗꯨꯗ ꯃꯇꯦꯡ ꯄꯥꯡꯉꯤꯕ, ꯀꯟꯇ꯭ꯔꯤꯕ꯭ꯌꯨꯁꯟ ꯇꯧꯕꯤꯔꯤꯕ ꯃꯌꯥꯝꯕꯨꯁꯨ thank you so much꯫ ꯃꯌꯥꯝꯁꯨ ꯑꯗꯨꯝ ꯅꯨꯡꯉꯥꯏꯔꯝꯅꯦꯅ ꯈꯜꯂꯦꯀꯣ, ꯌꯥꯎꯔꯨꯕꯁꯤꯡꯗꯣ ꯋꯥꯈꯜ ꯂꯧꯁꯤꯡ ꯑꯗꯨꯝ ꯑꯣꯏꯔꯝꯒꯅꯦꯅ ꯈꯜꯂꯦ꯫ ꯑꯩꯈꯣꯏꯅ ꯈꯪꯗꯕ ꯑꯗꯒꯤ ꯎꯍꯧꯗꯕ ꯃꯌꯥꯝ ꯑꯃ ꯋꯥꯔꯤ ꯑꯣꯏꯅ ꯂꯤꯕꯤꯔꯒ ꯇꯥꯔꯛꯄꯗꯣ ꯌꯥꯝ ꯅꯨꯡꯉꯥꯏꯌꯦꯕꯀꯣ꯫ ꯑꯗꯨꯅ ꯑꯗꯒꯤ ꯄ꯭ꯔꯣꯒ꯭ꯔꯥꯝꯁꯤꯡꯁꯤꯁꯨ ꯃꯇꯦꯛ ꯃꯇꯦꯛ ꯑꯩ ꯍꯥꯄꯛꯀꯦ, ꯃꯇꯦꯛ ꯃꯇꯦꯛ ꯑꯗꯨꯝ ꯌꯦꯡꯃꯤꯟꯅꯁꯦ꯫ ꯑꯗꯒꯤ ꯈꯦꯆꯤꯁꯨ ꯆꯥꯊꯣꯔꯛꯑꯦꯀꯣ, ꯌꯥꯝ ꯍꯥꯎꯋꯦ ꯃꯣꯏꯅ ꯇꯧꯕ ꯈꯦꯆꯤꯗꯨꯁꯨ꯫ ꯑꯗꯣ ꯂꯣꯏꯅꯃꯛ ꯍꯥꯎꯈ꯭ꯔꯦ, ꯂꯣꯏꯅꯃꯛ ꯅꯨꯡꯉꯥꯏꯈ꯭ꯔꯦ꯫ ꯑꯗꯣ ꯄ꯭ꯔꯣꯒ꯭ꯔꯥꯝꯗꯨꯁꯨ ꯌꯥꯝꯅ ꯑꯦꯟꯖꯣꯏ ꯇꯧꯋꯦ꯫ ꯑꯗꯣ ꯑꯃꯨꯛꯀ ꯍꯟꯅ thank you so much꯫ ꯑꯗꯣꯗꯤ ꯑꯩ ꯁꯤ ꯚꯤꯗꯤꯑꯣꯁꯦ ꯑꯗꯨꯝ ꯃꯈꯥ ꯇꯥꯅ ꯀꯩ ꯀꯩ ꯇꯧꯒꯦ ꯍꯥꯏꯕꯗꯣ ꯑꯗꯨꯝ ꯍꯥꯄꯛꯑꯒꯦꯕꯀꯣ꯫ ꯍꯥꯏꯗꯤ ꯑꯩꯈꯣꯏꯅ ꯇꯧꯕ, ꯍꯥꯏꯗꯤ ꯏꯁꯩ, ꯑꯗꯒꯤ ꯁꯩꯔꯦꯡ ꯈꯪꯗꯦ, ꯀꯩ ꯈꯪꯗꯦ, ꯑꯗꯩ ꯋꯥ ꯉꯥꯡꯕ ꯈꯣꯠꯄꯗꯨꯁꯨ ꯑꯗꯨꯝ ꯃꯌꯥꯝ ꯌꯦꯡꯃꯤꯟꯅꯔꯁꯦ꯫ ꯆꯥꯛꯔꯥꯎ ꯌꯨꯝꯅꯥꯎ ꯈꯨꯟꯍꯩꯕꯤ, ꯈꯣꯏꯔꯨ ꯃꯣꯃꯣꯟ ꯃꯤꯅꯣꯛ ꯂꯩꯇꯦꯡꯕꯤ, ꯁꯅꯥꯅ ꯏꯊꯛ ꯍꯧꯕ ꯂꯝ, ꯂꯨꯄꯥꯅ ꯀꯣꯡꯒꯣꯟ ꯊꯤꯟꯕ ꯂꯝ, ꯁꯅꯥꯅ ꯏꯊꯛ ꯍꯧꯕ ꯂꯝ, ꯂꯨꯄꯥꯅ ꯀꯣꯡꯒꯣꯟ ꯊꯤꯟꯕ ꯂꯝ, ꯁꯝꯕꯜ ꯑꯇꯤꯌꯥꯅ ꯐꯤꯖꯪ ꯑꯣꯏꯕꯤ, ꯁꯝꯕꯜ ꯑꯇꯤꯌꯥꯅ ꯐꯤꯖꯪ ꯑꯣꯏꯕꯤ, ꯃꯅꯤꯒꯨꯝ ꯃꯉꯥꯜ ꯅꯥꯏꯕꯤꯅꯤ, ꯃꯅꯤꯒꯨꯝ ꯃꯉꯥꯜ ꯅꯥꯏꯕꯤꯅꯤ, ꯁꯅꯥ ꯂꯩꯕꯥꯛ ꯃꯅꯤꯄꯨꯔ, ꯃꯅꯤꯄꯨꯔ, ꯁꯅꯥ ꯂꯩꯕꯥꯛ ꯃꯅꯤꯄꯨꯔ, ꯃꯅꯤꯄꯨꯔ, ꯀꯣꯜꯂꯣꯏ ꯅꯪꯒꯤ ꯃꯅꯤꯄꯨꯔ, ꯃꯅꯤꯄꯨꯔ, ꯀꯣꯜꯂꯣꯏ ꯅꯪꯒꯤ ꯃꯅꯤꯄꯨꯔ, ꯃꯅꯤꯄꯨꯔ꯫ Thank you. ꯊꯥꯒꯠꯆꯔꯤ꯫ ꯂꯩꯕꯤꯔꯤꯕ ꯈ꯭ꯋꯥꯏ ꯄꯨꯝꯅꯃꯛꯄꯨ ꯃꯅꯤꯄꯨꯔꯤ ꯔꯥꯏꯇꯔꯁ ꯀꯟꯁꯣꯔꯇꯤꯌꯝ ꯁꯤꯂꯣꯡꯒꯤ ꯃꯍꯨꯠ ꯁꯤꯟꯖꯔꯒ ꯑꯩꯍꯥꯛꯅ ꯅꯣꯜꯂꯨꯛꯆꯔꯤ ꯑꯃꯁꯨꯡ ꯊꯥꯒꯠꯆꯔꯤ꯫ ꯉꯁꯤꯒꯤ ꯃꯤꯄꯨꯟ ꯑꯁꯤꯗꯗꯤ ꯌꯥꯝꯕꯅ ꯁꯣꯏꯕꯗꯒꯤ ꯆꯤꯊ ꯉꯥꯡꯊꯕ ꯌꯥꯎꯕꯤꯔꯕꯁꯨ ꯉꯥꯛꯄꯤꯒꯅꯤ꯫ ꯑꯗꯨꯒ ꯑꯊꯧꯕꯁꯤꯡꯒꯤ ꯅꯤꯡꯁꯤꯡ ꯅꯨꯃꯤꯠ is not just a date marked in a calendar. It is a day carved in the soul of our history. On this day, in the year 1891, our forefathers, led by the gallant figures such as Yuvraj Tikendrajit, Thangal Janabhai, Ounam Brajabasi, and many others, brave hearts, laid down their lives with unmatched courage and unflinching devotion to protect the sovereignty and dignity of Manipur. Today, as we gather far from hometowns in Manipur, here in Shillong, we are bound not just by memory, but by duty. A duty to remember, to honor, and to carry forward the spirit of those who made sacrifice for every one of us. Their bravery continues to ignite our collective conscience, reminding us to stand united for our justice, for our peace, and for our identity. As an advisor to the MACS, I have so many other informations to share with all of you, but I have not the time sharing the information what we have achieved, what we have done during the past 3 years. I hope and I believe my other colleagues from the MACS, namely the ex-president and then the new president, may certainly share all our commitments, all our determinations, which we have achieved during last past 3 years. So I will not touch that part. This we will have it from our ꯃꯊꯪꯗ ꯀꯧꯈꯠꯆꯒꯦ MECSꯀꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯣꯖꯥ ꯃꯣꯏꯔꯥꯡꯊꯦꯝ ꯔꯃꯥꯅꯟꯗ꯫ ꯔꯃꯥꯅꯟꯗꯅ ꯉꯁꯤꯒꯤ ꯊꯧꯔꯝ ꯑꯁꯤꯗ MECSꯀꯤ ꯑꯦꯅꯨꯋꯦꯜ ꯔꯤꯄꯣꯔꯠ ꯑꯃ ꯊꯝꯕꯤꯒꯅꯤ꯫ ꯍꯧꯈꯤꯕ ꯆꯍꯤ ꯑꯃꯁꯤꯒꯤ ꯃꯅꯨꯡꯗ MECSꯅ ꯇꯧꯈꯤꯕ ꯊꯕꯛ ꯊꯧꯔꯝꯁꯤꯡꯒꯤ ꯁꯝꯂꯞꯄ ꯄꯥꯎꯗꯝ ꯑꯃ ꯊꯝꯕꯤꯒꯅꯤ꯫ I'll request Moirangthem Ramananda, General Secretary MECS, to give the annual report of MECS. ꯃꯌꯥꯝ ꯊꯥꯒꯠꯄ ꯐꯣꯡꯗꯣꯛꯆꯔꯤ꯫ ꯑꯩꯍꯥꯛꯀꯤ ꯑꯦꯅꯨꯋꯦꯜ ꯔꯤꯄꯣꯔꯠꯀꯤ ꯄ꯭ꯔꯖꯦꯟꯇꯦꯁꯟ ꯑꯁꯤ ꯍꯧꯗ꯭ꯔꯤꯉꯩꯗ ꯑꯩꯍꯥꯛꯅ ꯉꯁꯤꯒꯤ ꯊꯧꯔꯝ ꯑꯁꯤꯒꯤ ꯑꯊꯣꯏꯕ ꯃꯤꯊꯨꯡꯂꯦꯟ ꯑꯣꯏꯕꯤꯔꯤꯕ ꯑꯣꯖꯥ ꯁ꯭ꯔꯤ ꯅꯤꯉꯣꯝꯕꯝ ꯍꯦꯃꯟꯇ ꯀꯨꯃꯥꯔ, renowned journalist, editor YL ꯀꯥꯇꯤꯕꯨ ꯑꯩꯍꯥꯛꯅ ꯇꯔꯥꯝꯅ ꯑꯣꯛꯄ ꯂꯣꯏꯅꯅ ꯊꯥꯒꯠꯄ ꯐꯣꯡꯗꯣꯛꯆꯔꯤ꯫ And from the guest of honors, I would like to thank Madam Anita Nongkop, social worker, and then as a special invitee, I would like to thank Sir BCC Marbaniang and all the invitees, special invitees, students, and all the people gathered here. ꯑꯩꯈꯣꯏꯒꯤ ꯏꯃꯥ ꯂꯩꯕꯥꯛꯀꯤꯗꯃꯛ ꯊꯋꯥꯏ ꯊꯥꯈ꯭ꯔꯕ ꯑꯊꯧꯕꯁꯤꯡꯒꯤ ꯃꯔꯝꯗ ꯀꯔꯤꯒꯨꯝꯕ ꯈꯔꯗꯤ ꯑꯩꯈꯣꯏꯅ ꯉꯥꯡꯕ ꯐꯪꯒꯅꯤ ꯍꯥꯏꯕꯒꯤꯗꯃꯛ ꯏꯁꯥꯗ ꯌꯥꯝꯅ ꯅꯨꯡꯉꯥꯏꯕ ꯐꯥꯎꯖꯈꯤ꯫ ꯂꯣꯏꯅꯅ, with respected President, Chief Guest, Guest of Honor, on all everybody. So now let me read some Manipuri words in Manipuri. So please, I think we will give permission, Madam and Sir. ꯑꯩꯒꯤ ꯁꯩꯔꯦꯡꯒꯤ ꯃꯃꯤꯡ ꯏꯃꯥ ꯂꯩꯕꯥꯛ ꯃꯅꯤꯄꯨꯔ꯫ ꯃꯁꯤꯗ ꯑꯁꯣꯏ ꯑꯉꯥꯝ ꯌꯥꯎꯕꯤꯈꯤꯕ ꯇꯥꯔꯕꯁꯨ, ꯂꯦꯡꯕꯤꯔꯛꯂꯤꯕ ꯑꯣꯖꯥ ꯂꯥꯏ ꯒꯨꯔꯨ ꯃꯌꯥꯝ ꯈ꯭ꯋꯥꯏ ꯊꯤꯕꯤꯗꯨꯅ ꯉꯥꯛꯄꯤꯒꯅꯤꯅ ꯈꯟꯖꯩ꯫ ꯏꯃꯥꯅꯤ ꯃꯩꯇꯩ ꯄꯣꯛꯄꯤ, ꯆꯥꯎꯊꯣꯛꯆꯔꯤ ꯁꯃꯥꯖꯗ, ꯄ꯭ꯔꯤꯊꯤꯕꯤ ꯄꯨꯝꯕꯗ꯫ ꯃꯒꯨꯟ ꯆꯦꯟꯕꯤ, ꯔꯥꯁꯤ ꯂꯩꯕꯤ, ꯊꯃꯣꯏ ꯆꯦꯠꯄꯤ, ꯃꯤꯅꯨꯡꯁꯤ ꯆꯥꯎꯕꯤ, ꯏꯆꯥ ꯃꯤꯆꯥ ꯅꯥꯏꯗꯕꯤ, ꯆꯌꯥꯡ ꯄꯣꯛꯄꯤ, ꯄꯨꯛꯆꯦꯜ ꯇꯞꯄꯤ, ꯏꯃꯥꯅꯤ ꯁꯅꯥ ꯂꯩꯕꯥꯛ ꯃꯅꯤꯄꯨꯔ꯫ ꯆꯔꯥ ꯆꯌꯣꯡ ꯄꯨꯗꯨꯅ, ꯅꯣꯡꯖꯨ ꯅꯨꯡꯁꯥ ꯈꯥꯛꯇꯅ, ꯅꯣꯡꯃꯒꯤ ꯆꯔꯥ ꯇꯥꯜꯂꯤꯕ ꯃꯩꯇꯩ ꯄꯣꯛꯄꯤ ꯏꯃꯥꯅꯤ꯫ ꯂꯦꯡꯕꯤꯔꯤꯕ ꯈ꯭ꯋꯥꯏ ꯇꯔꯥꯕꯨ ꯈꯣꯡꯅ ꯈꯨꯔꯨꯝꯖꯔꯤ꯫ ꯁ꯭ꯔꯤ ꯂꯥꯏꯁ꯭ꯔꯝ ꯁꯃꯔꯦꯟꯗ꯭ꯔꯒꯤ ꯏꯝꯐꯥꯜꯗ ꯄ꯭ꯔꯤꯊꯤꯕꯤꯒꯤ ꯑꯔꯣꯏꯕ ꯅꯨꯃꯤꯠꯇ ꯍꯥꯏꯕ ꯁꯩꯔꯦꯡꯗꯣ ꯑꯩ ꯈꯨꯗꯣꯜ ꯇꯝꯖꯒꯦ꯫ ꯀꯕꯤꯅ ꯀꯔꯤ ꯀꯝꯗꯧꯅ ꯏꯈꯤꯕꯅꯣ ꯍꯥꯏꯕꯗꯨꯃꯗꯤ ꯑꯩ ꯈꯪꯖꯗ꯭ꯔꯦ꯫ ꯑꯗꯨꯕꯨ ꯁꯩꯔꯦꯡꯁꯤ ꯄꯥꯔꯨꯕꯗ ꯊꯥꯏꯅ ꯖꯄꯥꯟ ꯂꯥꯟꯗ ꯏꯝꯐꯥꯜ ꯁꯍꯔꯗ ꯑꯆꯧꯕ ꯘꯣꯇꯅꯥ ꯈꯔ ꯊꯣꯛꯈꯤꯕꯒꯤ ꯃꯃꯤ ꯇꯥꯏ꯫ ꯕꯣꯝ ꯇꯧꯕ ꯃꯔꯛꯇꯨꯗ ꯄ꯭ꯔꯖꯥꯁꯤꯡ ꯀꯥꯏ ꯀꯥꯏꯗꯅ ꯆꯦꯟꯅꯕ, ꯍꯨꯔꯥꯟ ꯆꯤꯟꯊꯤ ꯍꯦꯟꯒꯠꯂꯛꯄ, ꯑꯣ, ꯄ꯭ꯔꯤꯊꯤꯕꯤꯁꯦ ꯉꯁꯤꯗꯤ ꯂꯣꯏꯕ ꯇꯥꯔꯦꯗꯀꯣ, ꯁꯪꯁꯥꯔꯁꯤ ꯂꯣꯏꯕ ꯇꯥꯔꯦꯗꯀꯣ ꯍꯥꯏꯅ ꯈꯜꯂꯛꯄꯒꯤ ꯃꯤꯀꯨꯞꯇꯨꯒꯤ ꯔꯤꯐ꯭ꯂꯦꯛꯁꯟ ꯌꯥꯎꯕ ꯑꯗꯨꯒꯨꯝꯕ ꯋꯥꯍꯩ ꯃꯌꯥꯝ ꯑꯃ ꯊꯦꯡꯅꯖꯩ꯫ ꯑꯗꯨꯕꯨ ꯀꯕꯤꯅ ꯍꯥꯏꯔꯤꯕ ꯋꯥꯍꯩꯁꯤꯡꯁꯤꯅ ꯃꯄꯥꯟꯗ ꯊꯝꯂꯦ ꯍꯥꯏꯔꯒ ꯃꯅꯨꯡꯗ ꯀꯔꯤ ꯑꯔꯊ ꯄꯤꯅꯤꯡꯕꯅꯣ ꯍꯥꯏꯕꯗꯨꯃꯗꯤ ꯅꯅꯥꯏ ꯀꯣꯛ ꯃꯆꯥꯁꯤꯅ ꯂꯥꯝꯕ ꯐꯪꯖꯗ꯭ꯔꯦ꯫ ꯍꯥꯎꯑꯦꯚꯔ, ꯍꯥꯏꯔꯤꯕ ꯂꯣꯟꯁꯤꯡꯁꯤ, ꯁꯃꯔꯦꯟꯗ꯭ꯔꯅ ꯁꯤꯖꯤꯟꯅꯔꯤꯕ ꯂꯣꯟꯁꯤꯡꯁꯤ ꯍꯧꯖꯤꯛ ꯍꯧꯖꯤꯛ ꯑꯣꯏꯔꯤꯕ ꯃꯅꯤꯄꯨꯔꯒꯤ ꯑꯩꯈꯣꯏꯒꯤ ꯐꯤꯕꯝ, ꯊꯧꯗꯣꯛ ꯋꯥꯊꯣꯛ, ꯏꯔꯥꯡ ꯇꯨꯔꯥꯡ ꯃꯌꯥꯝꯁꯤꯒ ꯃꯔꯤ ꯂꯩꯅꯍꯜꯂꯕꯁꯨ ꯑꯗꯨꯝ ꯌꯥꯕ, ꯃꯔꯤ ꯂꯩꯅꯕ ꯌꯥꯕ ꯑꯗꯨꯒꯨꯝꯕ ꯋꯥꯍꯩ ꯋꯥꯇꯥ ꯃꯇꯦꯛ ꯃꯇꯦꯛ ꯃꯌꯥꯝ ꯌꯥꯎꯏ꯫ ꯌꯥꯝꯅ ꯑꯞ ꯇꯨ ꯗꯦꯠ ꯑꯣꯏꯕ ꯋꯥꯍꯩ ꯋꯥꯇꯥꯅꯤ, ꯏꯚꯔꯒ꯭ꯔꯤꯟ ꯑꯣꯏꯕ ꯁꯩꯔꯦꯡꯅꯤ ꯍꯥꯏꯖꯕꯅꯤ꯫ ꯑꯗꯨ ꯂꯧꯃꯤꯟꯅꯔꯁꯤ꯫ ꯁꯩꯔꯦꯡꯁꯤ ꯏꯝꯐꯥꯜꯗ ꯄ꯭ꯔꯤꯊꯤꯕꯤꯒꯤ ꯑꯔꯣꯏꯕ ꯅꯨꯃꯤꯠꯇ꯫ ꯍꯥꯏꯅ ꯍꯥꯏꯅ ꯁꯣꯏꯗ꯭ꯔꯦ, ꯍꯟꯗꯛꯇꯤ ꯂꯣꯏꯕ ꯇꯥꯔ ꯃꯥꯜꯂꯦ ꯄ꯭ꯔꯤꯊꯤꯕꯤ꯫ ꯌꯥ ꯗꯦꯕꯤ ꯁꯔꯕꯚꯨꯇꯦꯁꯨ ꯁꯥꯟꯇꯤ ꯔꯨꯄꯦꯅ ꯁꯪꯁꯊꯤꯇꯥ, ꯅꯃꯁ꯭ꯇꯁ꯭ꯌꯩ ꯅꯃꯁ꯭ꯇꯁ꯭ꯌꯩ ꯅꯃꯣ ꯅꯃ꯫ ꯌꯥ ꯗꯦꯕꯤ ꯁꯔꯕꯚꯨꯇꯦꯁꯨ ꯇ꯭ꯔꯤꯞꯇꯤ꯫ ꯉꯁꯤꯒꯤ 134ꯔꯛꯁꯨꯕ ꯊꯧꯔꯝ ꯄꯥꯂꯟ ꯑꯁꯤꯕꯨ ꯁꯔꯨꯛ ꯌꯥꯕ ꯂꯦꯡꯕꯤꯔꯛꯂꯤꯕ ꯉꯁꯤꯒꯤ ꯆꯤꯐ ꯒꯦꯁ, ꯒꯦꯁ ꯑꯣꯐ ꯑꯣꯅꯔ ꯑꯃꯗꯤ ꯈ꯭ꯋꯥꯏ ꯄꯨꯝꯅꯃꯛꯄꯨ ꯑꯍꯥꯟꯕꯃꯛꯇꯗ ꯏꯀꯣꯛ ꯊꯣꯡꯅ ꯈꯨꯔꯨꯝꯖꯔꯤ ꯑꯃꯗꯤ ꯏꯀꯥꯏ ꯈꯨꯝꯖꯔꯤ꯫ ꯂꯣꯏꯅ ꯂꯣꯏꯅꯅ ꯉꯁꯤꯒꯤ ꯄꯥꯂꯟ ꯑꯁꯤꯒꯤ ꯁꯔꯨꯛ ꯑꯃ ꯑꯣꯏꯅ ꯑꯩꯒꯤꯁꯨ ꯑꯩ ꯏꯁꯥꯒꯤ ꯁꯩꯔꯦꯡ ꯑꯃꯈꯛꯇꯪ ꯉꯁꯤꯒꯤ ꯄꯥꯂꯟ ꯑꯁꯤꯕꯨ ꯁꯔꯨꯛ ꯌꯥꯕ ꯑꯣꯏꯅ ꯈꯨꯗꯣꯜ ꯇꯝꯖꯒꯦ꯫ ꯃꯁꯤꯗ ꯑꯁꯣꯏ ꯑꯉꯥꯝ ꯈꯤꯖꯤꯛ ꯌꯥꯎꯔꯕꯁꯨ ꯊꯤꯟꯕꯤꯔꯤꯕ ꯈ꯭ꯋꯥꯏꯅ ꯉꯥꯛꯄꯤꯒꯅꯤ꯫ ꯑꯩꯒꯤ ꯁꯩꯔꯦꯡ 13 ꯑꯥꯒꯁꯅ ꯂꯥꯛꯄꯁꯤꯗ ꯍꯥꯏꯕ ꯁꯩꯔꯦꯡ ꯑꯃꯈꯛꯇꯪ ꯃꯌꯥꯝ ꯃꯃꯥꯡꯗ ꯈꯨꯗꯣꯜ ꯇꯝꯖꯒꯦ꯫ ꯏꯃꯥ, ꯅꯤꯡꯊꯤꯔꯕꯤ ꯏꯃꯥ, ꯁꯝꯂꯥꯡ ꯏꯐꯥ ꯐꯥꯔꯗꯅ ꯈ꯭ꯋꯥꯡꯊꯦꯛ ꯃꯆꯤ ꯂꯥꯡ ꯊꯥꯅꯤꯜ ꯊꯥꯖ ꯊꯣꯛꯇ꯭ꯔꯕꯁꯨ ꯉꯝꯃꯝꯂꯕ ꯊꯥꯁꯤꯒꯤ ꯑꯍꯤꯡ ꯑꯁꯤꯗ, ꯑꯍꯤꯡꯁꯤꯒꯤ ꯑꯆꯤꯛꯄꯕꯨ ꯊꯨꯒꯥꯏꯗꯨꯅ ꯀꯅꯥꯕꯨꯅꯣ ꯏꯃꯥ, ꯏꯃꯥꯅ ꯀꯧꯔꯒ ꯇꯦꯡꯊꯥꯔꯤꯕ? ꯃꯆꯥ ꯀꯥꯏꯅꯕꯅ ꯃꯩꯁꯥ ꯂꯥꯡꯂꯕꯤ, ꯑꯀꯟꯕ ꯄꯣꯛꯄꯤ ꯏꯃꯥꯑꯣ, ꯑꯊꯧꯕ ꯌꯣꯛꯄꯤ ꯄꯂꯦꯝꯑꯣ, ꯁꯍꯤꯗ ꯑꯣꯏꯈ꯭ꯔꯕ ꯑꯊꯧꯕꯁꯤꯡꯗꯣ ꯅꯤꯡꯁꯤꯡꯗꯨꯅ ꯀꯞꯂꯤꯕꯔꯥ ꯏꯃꯥ? ꯑꯥꯒꯁ ꯊꯥꯅ ꯂꯥꯛꯄꯁꯤꯗ, ꯑꯥꯒꯁ ꯊꯥꯅ ꯂꯥꯛꯄꯁꯤꯗ꯫ ꯅꯤꯡꯁꯤꯡꯂꯤ ꯉꯁꯤꯁꯨ ꯑꯥꯒꯁꯀꯤ 13, ꯑꯊꯧꯕꯁꯤꯡꯒꯤ ꯅꯨꯃꯤꯠ, ꯅꯨꯃꯤꯠ ꯑꯁꯤꯃꯛꯇꯗꯅꯤ ꯏꯃꯥ꯫ ꯏꯃꯥꯒꯤ ꯊꯥꯅꯨꯡꯗꯒꯤ ꯁꯦꯡꯅ ꯃꯨꯟꯕꯤꯈ꯭ꯔꯕ ꯐꯤꯖꯤꯒꯤꯕꯅꯤ ꯌꯨꯕꯔꯥꯖ ꯕꯤꯔ ꯇꯤꯀꯦꯟꯗ꯭ꯔꯖꯤꯠ ꯏꯄꯨ ꯊꯪꯒꯥꯜ ꯖꯦꯅꯔꯦꯜ ꯑꯊꯧꯕꯅ ꯐꯥꯔꯁꯤꯒꯤ ꯁꯒꯥꯏ ꯊꯛꯇꯨꯗ ꯑꯉꯧꯕ ꯐꯤꯖꯣꯜ ꯀꯨꯞꯇꯨꯅ ꯂꯩꯆꯤꯜꯒꯤ ꯗꯣꯂꯥꯏꯇꯣꯞ ꯑꯁꯤ ꯂꯝꯗꯝ ꯄꯥꯡꯈꯤꯕ ꯀꯥꯎꯉꯝꯗꯦꯗꯀꯣ ꯏꯃꯥ, ꯀꯥꯎꯉꯝꯗꯦꯗꯀꯣ ꯏꯃꯥ꯫ ꯃꯆꯥ ꯀꯥꯏꯅꯔꯕꯤ ꯃꯃꯥ ꯀꯌꯥꯒꯤ, ꯃꯄꯨꯔꯣꯏꯕ ꯀꯥꯏꯅꯔꯕꯤ ꯂꯨꯈ꯭ꯔꯥ ꯀꯌꯥꯒꯤ ꯃꯤꯀꯞ ꯃꯤꯔꯥꯎꯈꯣꯜ ꯇꯦꯛꯊꯥ ꯅꯥꯑꯣꯏꯗꯅ ꯅꯤꯟꯈꯤꯕꯅꯤ ꯃꯥꯂꯦꯝꯁꯦ ꯊꯛꯈꯥ ꯅꯤꯛꯈꯤꯕꯅꯤ꯫ ꯑꯈꯥꯛ ꯑꯔꯥꯎ ꯀꯌꯥꯒꯤ ꯃꯔꯛꯇ ꯅꯤꯡꯇꯝꯕꯒꯤ ꯅꯨꯃꯤꯠꯁꯨ ꯇꯥꯈꯤ꯫ ꯑꯃꯝꯕ ꯂꯩꯆꯤꯜꯅ ꯅꯣꯡꯃꯗꯣ ꯑꯇꯤꯌꯥ ꯀꯨꯞꯈꯤꯕꯅꯤ꯫ ꯂꯪꯖꯥ ꯀ꯭ꯋꯥꯛꯀꯤ ꯃꯄꯩ ꯃꯄꯩꯅ ꯃꯈꯧ ꯄꯣꯝꯅ ꯄꯣꯝꯅ ꯈꯣꯡꯈꯤ꯫ ꯏꯃꯥ, ꯑꯣ, ꯀꯞꯄ ꯋꯥꯔꯗꯨꯅ ꯇꯨꯝꯊꯈ꯭ꯔ ꯃꯥꯜꯂꯦ ꯏꯃꯥꯁꯦ꯫ ꯅꯤꯗ꯭ꯔ ꯂꯥꯏꯔꯦꯝꯕꯤꯒꯤ ꯃꯇꯝꯕꯥꯛꯁꯤꯗ ꯄꯤꯔꯥꯡꯇꯅ ꯄꯨꯡꯆꯣꯠ ꯆꯣꯠ ꯃꯆꯥꯁꯤꯡꯒꯤ ꯈꯟꯕꯗ ꯀꯥꯍꯠꯂꯕ ꯃꯥꯏꯊꯣꯡꯅꯦ꯫ ꯌꯨꯅꯤꯚꯔꯁꯤꯇꯤꯒꯤ ꯑꯣꯖꯥ ꯑꯣꯏꯕꯇ ꯅꯠꯇꯅ, ꯑꯥꯔꯇꯤꯁ ꯑꯃꯁꯨꯅꯤ꯫ ꯑꯣꯖꯥ ꯇꯤꯀꯦꯟꯒꯤ ꯃꯐꯝꯗꯒꯤꯁꯨ ꯏꯁꯩ, ꯆꯅꯨꯒꯤ ꯏꯁꯩꯁꯤꯒꯤ ꯃꯇꯥꯡꯗ ꯂꯩꯕꯥꯛ ꯅꯤꯡꯕ ꯏꯁꯩ ꯑꯃ ꯈꯨꯗꯣꯜ ꯇꯝꯕꯤꯒꯅꯤ ꯑꯣꯖꯥ ꯇꯤꯀꯦꯟꯅ꯫ ꯃꯗꯨꯒꯤ ꯃꯇꯨꯡꯗ, ꯉꯁꯤꯒꯤ ꯁ꯭ꯇꯦꯠ ꯑꯦꯟꯊꯦꯝ ꯂꯥꯟꯊꯣꯛꯄꯤꯈꯤꯕꯤ ꯏꯆꯟ ꯈꯣꯏꯔꯤꯅꯧꯐꯝ ꯇꯥꯡꯈꯤꯕꯅ ꯇꯝꯂꯛꯇꯅꯤ꯫ ꯆꯤꯟꯗꯝꯕꯤ꯫ ꯉꯥꯡꯕꯒꯤ ꯏꯁꯩ ꯑꯃꯇꯪ ꯈꯨꯗꯣꯜ ꯇꯝꯖꯒꯦ꯫ ꯁꯣꯏꯈꯤꯕ ꯌꯥꯎꯔꯕꯁꯨ ꯃꯌꯥꯝꯅ ꯉꯥꯛꯄꯤꯒꯅꯤ꯫ ꯐꯦꯂꯤꯁꯤꯇꯦꯁꯟ ꯇꯧꯕꯤꯅꯕꯒꯤꯗꯃꯛꯇ ꯑꯩꯈꯣꯏꯅ ꯀꯧꯈꯠꯆꯒꯦ ꯉꯁꯤꯒꯤ ꯆꯤꯐ ꯒꯦꯁ ꯑꯣꯏꯕꯤꯔꯤꯕ ꯑꯣꯖꯥ ꯍꯦꯃꯟꯇ ꯀꯨꯃꯥꯔ ꯑꯃꯁꯨꯡ ꯑꯩꯈꯣꯏꯒꯤ ꯄ꯭ꯔꯁꯤꯗꯦꯟꯠ ꯑꯣꯖꯥ ꯁꯉꯥꯏ ꯂꯩꯃ, ꯑꯣꯖꯥ ꯑꯅꯤ ꯁ꯭ꯇꯦꯖꯗ ꯀꯥꯈꯠꯄꯤꯔꯛꯅꯕ ꯅꯤꯡꯁꯤꯡꯖꯔꯤ꯫ ꯂꯣꯏꯅ ꯂꯣꯏꯅꯅ ꯑꯩꯈꯣꯏ ꯃꯌꯥꯝꯒꯤ ꯁꯥꯇ꯭ꯔꯁꯤꯡ ꯑꯗꯨꯅ ꯂꯥꯛꯄ ꯉꯝꯗ꯭ꯔꯒꯁꯨ ꯃꯍꯨꯠ ꯁꯤꯜꯂꯒ ꯂꯧꯖꯒꯦ ꯍꯥꯏꯕꯁꯤꯡ ꯑꯗꯨ ꯀꯣꯟꯅ ꯑꯃꯨꯛ ꯂꯥꯎꯊꯣꯛꯆꯔꯒꯦ꯫ ꯊꯧꯔꯝꯁꯨ ꯈꯤꯇꯪ ꯈꯨꯃꯥꯡ ꯆꯥꯎꯁꯤꯟꯅꯕ ꯍꯥꯟꯅ ꯃꯁꯥ ꯂꯥꯛꯆꯒꯅꯤ ꯍꯥꯏꯔꯛꯄ ꯑꯩꯉꯣꯟꯗ ꯀꯟꯐꯔꯝ ꯇꯧꯕꯤꯔꯛꯈꯤꯕ ꯃꯤꯁꯤꯡ ꯑꯗꯨ ꯀꯧꯊꯣꯛꯆꯒꯦ꯫ ꯑꯍꯥꯟꯕꯗ ꯀꯧꯁꯤꯟꯖꯒꯦ ꯑꯣꯂꯤꯅꯥ ꯋꯥꯍꯦꯡꯕꯝ꯫ ꯑꯣꯂꯤꯅꯥ ꯋꯥꯍꯦꯡꯕꯝ ꯑꯁꯤ ꯀ꯭ꯂꯥꯁ 10 ꯑꯦꯛꯖꯥꯃꯤꯅꯦꯁꯟ ꯑꯦꯝꯕꯣꯁꯅ ꯂꯧꯕꯗ 15th position ꯂꯧꯈꯤꯕꯅꯤ꯫ ꯑꯣꯂꯤꯅꯥ ꯋꯥꯍꯦꯡꯕꯝ ꯁꯦꯟꯠ ꯃꯥꯔꯒꯔꯦꯠ ꯁ꯭ꯀꯨꯜ, ꯂꯥꯏꯔꯤꯈꯥꯗ ꯂꯩꯕ ꯁꯦꯟꯠ ꯃꯥꯔꯒꯔꯦꯠ ꯁ꯭ꯀꯨꯜꯒꯤ ꯃꯍꯩꯔꯣꯏꯅꯤ꯫ ꯑꯗꯨꯅ ꯑꯣꯂꯤꯅꯥ ꯋꯥꯍꯦꯡꯕꯝꯒꯤ ꯃꯁꯥ ꯌꯥꯎꯗ꯭ꯔꯒꯁꯨ ꯑꯩꯅ ꯈꯟꯕꯗ ꯄꯦꯔꯦꯟꯁ ꯂꯥꯛꯄꯤꯈꯤꯅ ꯈꯟꯖꯩ꯫ ꯑꯗꯨꯅ ꯄꯦꯔꯦꯟꯁ ꯂꯦꯡꯈꯠꯄꯤꯔꯝꯅꯕ ꯅꯤꯡꯁꯤꯡꯖꯔꯤ꯫ ꯑꯣꯂꯤꯅꯥꯒꯤ ꯄꯦꯔꯦꯟꯁꯁꯤꯡꯁꯨ ꯑꯩꯈꯣꯏꯒꯤ ꯑꯦꯛꯖꯤꯀ꯭ꯌꯨꯇꯤꯚ ꯃꯦꯝꯕꯔ ꯑꯣꯏꯕꯤꯕꯅꯤ꯫ ꯃꯊꯪꯗ ꯀꯧꯈꯠꯆꯒꯦ ꯄꯦꯇꯣꯟ ꯁꯒꯣꯜꯁꯦꯝ꯫ ꯄꯦꯇꯣꯟ ꯁꯒꯣꯜꯁꯦꯝꯁꯨ ꯂꯦꯡꯈꯠꯄꯤꯔꯛꯁꯤ꯫ ꯄꯦꯇꯣꯟ ꯁꯒꯣꯜꯁꯦꯝꯁꯨ CBSEꯅ ꯂꯧꯕ ꯀ꯭ꯂꯥꯁ 10 2025 ꯑꯦꯛꯖꯥꯝꯗ ꯁ꯭ꯀꯨꯜ ꯇꯣꯄꯔꯅꯤ꯫ School topper at Army School 101 Area, Shillong. Army School 101 Area, ꯁꯤꯂꯣꯡꯒꯤ school ꯇꯣꯄꯔꯅꯤ class 10 CBSE ꯑꯦꯛꯖꯥꯃꯤꯅꯦꯁꯟꯗ꯫ ꯑꯩꯈꯣꯏ ꯁꯥꯏꯇꯦꯁꯟꯁꯨ ꯄꯤꯖꯒꯅꯤ, ꯑꯗꯣ ꯉꯁꯤꯒꯤꯗꯤ ꯈꯤꯇꯪ ꯃꯇꯥꯡ ꯆꯥꯍꯧꯗ꯭ꯔꯦ꯫ ꯑꯗꯨꯅ ꯄꯦꯇꯣꯟ ꯁꯒꯣꯜꯁꯦꯝꯕꯨ ꯊꯥꯒꯠꯆꯔꯤ꯫ ꯃꯈꯥ ꯇꯥꯅ ꯃꯥꯏ ꯄꯥꯛꯄ ꯑꯣꯏꯕꯤꯌꯨ꯫ ꯃꯊꯪꯗ ꯀꯧꯈꯠꯆꯒꯦ ꯊꯧꯗꯥꯝ ꯔꯤꯟꯀꯤꯁꯟ꯫ ꯌꯧꯔꯛꯈ꯭ꯔꯕ꯭ꯔꯥ? ꯊꯧꯗꯥꯝ ꯔꯤꯟꯀꯤꯁꯟ꯫ ꯊꯧꯗꯥꯝ ꯔꯤꯟꯀꯤꯁꯟ ꯑꯁꯤ ꯊꯔꯗ ꯄꯣꯖꯤꯁꯟꯅꯤ, PSC examination 2025, Environmental Science Honours, Saint Edmund's Collegeꯀꯤ ꯃꯍꯩꯔꯣꯏꯅꯤ꯫ ꯔꯤꯟꯀꯤꯁꯟ ꯊꯧꯗꯥꯝ ꯖꯣꯟꯁꯟ ꯑꯃꯁꯨꯡ ꯊꯧꯗꯥꯝ ꯕꯁꯟꯇꯒꯤ ꯏꯄꯥꯅꯤ꯫ ꯑꯔꯥꯞꯇꯤ ꯂꯤꯂꯣꯡ ꯃꯄꯥꯜ, ꯏꯝꯐꯥꯜ ꯏꯁꯇꯒꯤ꯫ Third position, BSc, Environmental Science Honours. ꯊꯥꯒꯠꯆꯔꯤ, ꯇꯨꯡꯒꯤ ꯀꯦꯔꯤꯌꯔꯗꯁꯨ ꯃꯥꯏ ꯄꯥꯛꯄ ꯑꯣꯏꯕꯤꯌꯨ, ꯔꯤꯟꯀꯤꯁꯟ꯫ ꯃꯊꯪꯗ ꯀꯧꯈꯠꯆꯒꯦ ꯁꯥꯄꯝ ꯅꯤꯔꯣꯗꯥ꯫ ꯁꯥꯄꯝ ꯅꯤꯔꯣꯗꯥ ꯗꯦꯕꯤ, third position, BA Media Technologies, 2025 examination. ꯅꯤꯔꯣꯗꯥ ꯌꯧꯕꯤꯔꯛꯈ꯭ꯔꯕ꯭ꯔꯥ? ꯑꯣꯀꯦ, ꯅꯦꯛꯁ ꯆꯠꯊꯖꯒꯦ꯫ ꯃꯊꯪꯗ ꯕ꯭ꯔꯍ꯭ꯃꯆꯥꯔꯤꯃꯌꯨꯝ ꯄꯨꯍꯦꯟꯕ ꯁꯔꯃ꯫ ꯃꯥ ꯂꯝꯕꯤꯗ ꯂꯩꯕ ꯃꯥꯜꯂꯦ꯫ ꯉꯁꯤ ꯌꯧꯔꯛꯀꯅꯤꯅꯗꯤ ꯍꯥꯏꯕꯅꯤ꯫ ꯃꯥ ꯉꯁꯤꯒꯤ ꯐ꯭ꯂꯥꯏꯠꯇ ꯂꯝꯕꯤꯗ ꯂꯩꯌꯦꯅ ꯉꯔꯥꯡꯗꯤ ꯍꯥꯏꯔꯛꯑꯝꯃꯤ꯫ ꯉꯁꯤ ꯌꯧꯔꯛꯀꯅꯤꯅ, ꯑꯗꯣ ꯀꯣꯟꯅ ꯌꯧꯔꯛꯑꯒꯁꯨ ꯀꯣꯟꯅ ꯃꯇꯥꯡ ꯆꯥꯕ ꯑꯃꯗ ꯀꯧꯈꯠꯆꯔꯒꯦ꯫ ꯃꯊꯪꯗ ꯉꯥꯉꯣꯝ ꯒꯣꯜꯗꯤ ꯆꯅꯨ ꯌꯧꯕꯤꯔꯛꯄ꯭ꯔꯥ? ꯃꯁꯥꯅꯗꯤ ꯂꯥꯛꯀꯦꯅꯗꯤ ꯍꯥꯏꯔꯛꯈꯤꯕꯅꯤ꯫ ꯑꯣꯀꯦ꯫ ꯑꯗꯣ ꯉꯥꯉꯣꯝ ꯒꯣꯜꯗꯤ ꯆꯅꯨ 7 ꯄꯣꯖꯤꯁꯟꯅꯤ, BSc examination, zoology honours, Saint Edmund's ꯀꯣꯂꯦꯖꯀꯤ ꯃꯍꯩꯔꯣꯏꯅꯤ꯫ ꯃꯊꯪꯗ ꯃꯪꯁꯥꯇꯥꯕꯝ ꯁꯨꯁꯤꯜ ꯁꯤꯡ꯫ ꯁꯨꯁꯤꯜ꯫ ꯃꯪꯁꯥꯇꯥꯕꯝ ꯁꯨꯁꯤꯜ, 10th position in BA examinations 2025, geography honoursꯅꯤ. He is a student of Synod College, Shillong. He is the son of Mangsatabam Priyananda and Mangsatabam Ongbi Nandini of Uripok, Imphal West. ꯑꯍꯧꯕ ꯈꯨꯕꯥꯛ ꯈꯨꯕꯤꯁꯤ ꯑꯁꯤꯒꯤꯗꯃꯛꯇ, ꯃꯊꯪꯗ ꯀꯧꯈꯠꯆꯒꯦ ꯔꯁꯃꯤ ꯁꯤꯟꯍꯥ꯫ ꯔꯁꯃꯤ ꯁꯤꯟꯍꯥ ꯑꯁꯤ ꯅꯤꯜꯃꯅꯤ ꯁꯤꯟꯍꯥ ꯑꯃꯁꯨꯡ ꯀꯨꯟꯗꯥꯂꯩ ꯁꯤꯟꯍꯥ, ꯁꯤꯜꯆꯔ ꯀꯁꯥꯔꯒꯤ ꯃꯅꯤꯄꯨꯔꯤꯅꯤ꯫ ꯃꯍꯥꯛꯅ ꯇꯥꯔꯤꯕꯁꯤ first position, MA Journalism and Mass Communication. North Eastern Universityꯒꯤ Journalism and Mass Communication Departmentꯇ master ꯂꯣꯏꯈꯤꯕꯅꯤ꯫ ꯃꯍꯥꯛꯅ ꯐꯥꯔꯁ ꯄꯣꯖꯤꯁꯟ ꯇꯥꯈꯤ꯫ ꯑꯩꯈꯣꯏ ꯃꯅꯤꯄꯨꯔꯗꯒꯤꯇ ꯅꯠꯇꯅ ꯀꯁꯥꯔꯗꯒꯤ ꯂꯦꯡꯕꯤꯔꯛꯄ ꯑꯩꯈꯣꯏ ꯏꯆꯤꯟ ꯏꯅꯥꯎꯁꯤꯡꯁꯨ ꯃꯍꯩ ꯃꯁꯤꯡꯒꯤ ꯊꯥꯛꯇ ꯌꯥꯝꯅ ꯑꯐꯕ ꯊꯕꯛ ꯇꯧꯕꯤꯔꯤ, ꯑꯗꯨꯒꯤꯗꯃꯛꯇ ꯊꯥꯒꯠꯆꯔꯤ꯫ ꯑꯃꯨꯛꯀ ꯍꯟꯅ ꯈꯨꯕꯥꯛ ꯈꯨꯕꯤꯌꯨ, ꯐꯥꯔꯁ ꯄꯣꯖꯤꯁꯟ ꯃꯥꯁ ꯀꯝꯃ꯭ꯌꯨꯅꯤꯀꯦꯁꯟꯗ꯫ ꯑꯗꯨꯒ ꯂꯣꯏꯅꯅ ꯑꯃꯨꯛ ꯀꯧꯈꯠꯆꯒꯦ, ꯑꯁꯦꯝ ꯆꯅꯨ ꯁꯤꯕꯥꯅꯤ꯫ ꯃꯍꯥꯛ ꯀ꯭ꯂꯥꯁ 8ꯇ ꯇꯝꯂꯤ, ꯄꯥꯏꯟ ꯃꯥꯎꯟꯠ ꯁ꯭ꯀꯨꯜ, ꯁꯤꯂꯣꯡꯗ꯫ ꯑꯗꯣ ꯃꯍꯥꯛꯅ ꯁ꯭ꯀꯨꯜꯒꯤ ꯑꯦꯛꯖꯥꯝꯗꯗꯤ ꯅꯠꯇꯦ, ꯑꯗꯨꯕꯨ second position at the state level science quiz at the National Science Day celebration 2025. Second position at the state level science quiz. ꯃꯍꯥꯛ ꯑꯁꯦꯝ ꯕꯤꯄꯤꯟ ꯃꯩꯇꯩ ꯑꯃꯁꯨꯡ ꯑꯁꯦꯝ ꯑꯣꯡꯕꯤ ꯁꯟꯖꯤꯇꯥ ꯗꯦꯕꯤꯒꯤ ꯃꯆꯥꯅꯨꯄꯤꯅꯤ꯫ ꯑꯗꯨꯅ ꯑꯁꯦꯝ ꯆꯅꯨ ꯁꯤꯕꯥꯅꯤ ꯂꯦꯡꯈꯠꯄꯤꯔꯛꯁꯤ꯫ ꯏꯃꯥꯔꯥ, ꯁꯤꯁꯇꯔ ꯀꯅꯥꯅꯣꯝ ꯂꯦꯡꯈꯠꯄꯤꯔꯛꯁꯤ, ꯉꯁꯥꯏ ꯂꯥꯛꯈꯤꯕꯅꯤ꯫ ꯃꯍꯥꯛ ꯍꯧꯖꯤꯛꯁꯤ, ꯉꯁꯤꯁꯤ ꯑꯇꯣꯞꯄ ꯃꯤꯡ ꯆꯟꯗꯨꯅ ꯑꯇꯣꯞꯄ ꯃꯐꯝ ꯑꯃꯗ ꯁ꯭ꯀꯨꯜꯗ ꯆꯠꯈꯤꯕꯒꯤ ꯂꯥꯛꯄ ꯉꯝꯗꯕꯅꯤ꯫ ꯑꯗꯨꯅ ꯁꯤꯕꯥꯅꯤꯒꯤ ꯏꯃꯥ ꯂꯦꯡꯒꯠꯄꯤꯔꯛꯁꯤ, ꯁꯟꯖꯤꯇꯥ꯫ ꯁꯩꯈꯣꯡꯕꯤ ꯊꯥꯗꯣꯛꯐꯝ ꯁꯟꯖꯤꯇꯥ꯫ ꯁꯤꯕꯥꯅꯤ ꯆꯅꯨ ꯑꯁꯤ ꯂꯥꯏꯔꯤꯛꯇꯗ ꯅꯠꯇꯅ ꯕꯦꯗꯃꯤꯟꯇꯟꯗꯁꯨ ꯗꯤꯁꯇ꯭ꯔꯤꯛ ꯂꯦꯚꯦꯜ, ꯁ꯭ꯇꯦꯠ ꯂꯦꯚꯦꯜ ꯑꯃꯗꯤ ꯑꯇꯩ ꯇꯣꯔꯅꯥꯃꯦꯟ ꯀꯌꯥꯗꯁꯨ ꯃꯥꯏ ꯄꯥꯛꯈ꯭ꯔꯕꯅꯤ꯫ ꯁ꯭ꯄꯣꯔꯠꯁꯀꯤ ꯑꯣꯏꯅ ꯍꯟꯗꯛ ꯆꯍꯤꯒꯤꯁꯨ ꯗꯤꯁꯇ꯭ꯔꯤꯛ ꯂꯦꯚꯦꯜ, ꯁ꯭ꯇꯦꯠ ꯂꯦꯚꯦꯜꯒꯤ ꯇꯣꯔꯅꯥꯃꯦꯟ ꯍꯧꯈ꯭ꯔꯦ꯫ ꯃꯗꯨꯗꯁꯨ ꯃꯊꯪ ꯃꯊꯪ ꯑꯦꯋꯥꯔꯗ ꯐꯪꯉꯛꯀꯅꯤ ꯍꯥꯏꯅ ꯅꯤꯡꯖꯩ꯫ Thank you. ꯑꯗꯣ ꯃꯈꯥ ꯇꯥꯅ ꯍꯥꯟꯅꯗꯤ ꯑꯩꯅ ꯄꯥꯎ ꯐꯥꯎꯅꯍꯧꯗꯕ ꯉꯁꯤ ꯈꯛꯇꯪ ꯌꯧꯔꯛꯄꯅꯤ꯫ ꯎꯁꯥꯔꯥꯅꯤ ꯐꯥꯔꯁ ꯄꯣꯖꯤꯁꯟ BSc exam. ꯃꯦꯊꯃꯦꯇꯤꯛꯁꯇ ꯑꯣꯜ ꯗꯤꯁꯇ꯭ꯔꯤꯛꯇ ꯐꯥꯔꯁ ꯄꯣꯖꯤꯁꯟ ꯐꯪꯕꯅꯤ꯫ ꯃꯍꯥꯛ ꯁꯦꯟ ꯑꯦꯗꯃꯟꯁ ꯀꯣꯂꯦꯖꯇꯒꯤꯅꯤ꯫ ꯃꯍꯥꯛ ꯍꯤꯖꯝ ꯀꯦꯁꯕꯆꯟꯗ꯭ꯔ ꯑꯃꯁꯨꯡ ꯊꯣꯛꯆꯣꯝ ꯁꯣꯐꯤꯌꯥ ꯗꯦꯕꯤ, ꯀꯣꯗꯣꯝꯄꯣꯛꯄꯤ ꯃꯅꯤꯡ ꯂꯩꯀꯥꯏ, ꯏꯝꯐꯥꯜ ꯋꯦꯁꯇꯒꯤꯅꯤ꯫ ꯐꯥꯔꯁ ꯄꯣꯖꯤꯁꯟ, ꯑꯣꯖꯥꯁꯤꯡ꯫ ꯑꯁꯣꯏꯕ ꯌꯥꯝ ꯂꯩ꯫ ꯃꯁꯤ ꯀꯔꯝꯍꯥꯏꯅ ꯆꯨꯝꯊꯣꯛꯁꯤꯒꯦ ꯍꯥꯏꯕꯁꯦ, ꯃꯁꯤꯒꯨꯝꯕ ꯋꯥꯈꯜꯂꯣꯟꯁꯤ ꯂꯩꯄꯨꯡ ꯐꯝꯕꯗ ꯈꯟꯅꯕ, ꯇꯥꯟꯅꯕ ꯌꯥꯝꯅ ꯗꯔꯀꯥꯔ ꯑꯣꯏꯔꯛꯄ ꯃꯇꯝ ꯑꯃ ꯑꯣꯏꯔꯦ ꯍꯥꯏꯅ ꯈꯟꯖꯩ꯫ ꯁ꯭ꯄꯦꯁꯦꯜꯂꯤ ꯑꯩꯈꯣꯏꯒꯤ ꯌꯪꯒꯔ ꯖꯦꯅꯦꯔꯦꯁꯟꯗ ꯃꯩꯇꯩ ꯍꯥꯏꯕꯁꯤ ꯀꯔꯤꯅꯣ, ꯃꯩꯇꯩ ꯑꯃꯒꯤ ꯑꯥꯏꯗꯦꯟꯇꯤꯇꯤꯁꯤ ꯀꯔꯤꯅꯣ ꯍꯥꯏꯕꯁꯤ ꯃꯨꯟꯅ ꯈꯪꯅꯗ꯭ꯔꯒꯗꯤ, ꯑꯥꯏꯗꯦꯟꯇꯤꯇꯤ ꯀ꯭ꯔꯥꯏꯁꯤꯁ ꯑꯃꯗ ꯑꯩꯈꯣꯏꯒꯤ ꯌꯥꯝꯅ ꯑꯦꯟꯔꯤꯆ ꯑꯣꯏꯕ ꯑꯩꯈꯣꯏꯒꯤ ꯀꯜꯆꯔ, ꯃꯩꯇꯩ ꯑꯃ ꯑꯣꯏꯕꯒꯤ ꯆꯥꯎꯊꯣꯛꯆꯕꯁꯦ, ꯃꯁꯤ ꯃꯥꯡꯉꯛꯄ ꯑꯃꯁꯨꯡ ꯃꯤꯔꯛ ꯆꯪꯕ ꯃꯇꯝꯗ, ꯃꯤꯅ ꯀꯩꯅꯣꯝ ꯍꯥꯏꯔꯛꯄ ꯃꯇꯝꯗ ꯃꯣꯔꯦꯜꯂꯤ ꯁ꯭ꯇ꯭ꯔꯣꯡ ꯑꯣꯏꯗꯕꯗꯣ, ꯁ꯭ꯄꯦꯁꯦꯜꯂꯤ ꯑꯩꯈꯣꯏꯒꯤ ꯌꯪꯒꯔ ꯖꯦꯅꯦꯔꯦꯁꯟꯁꯦ, ꯃꯁꯤꯗ ꯑꯩꯈꯣꯏꯅ ꯑꯍꯜ ꯂꯃꯟꯁꯤꯡ, ꯁꯤꯂꯣꯡꯒꯤ ꯏꯆꯤꯜ ꯏꯅꯥꯎꯁꯤꯡ ꯄꯨꯟꯁꯤꯜꯂꯒ ꯃꯁꯤ ꯑꯩꯈꯣꯏ ꯏꯟꯇꯔꯦꯛꯁꯟ ꯑꯃ ꯃꯁꯤ ꯀ꯭ꯔꯤꯌꯦꯠ ꯇꯧꯗꯕ ꯌꯥꯗ꯭ꯔꯦ꯫ ꯑꯍꯜ ꯂꯃꯟ ꯃꯁꯦꯟꯁꯨ, ꯁꯥꯇ꯭ꯔ ꯁꯥꯇ꯭ꯔꯤꯁꯤꯡ ꯃꯁꯦꯟꯁꯨ ꯈꯪꯕ ꯈꯪꯗꯕ ꯇꯥꯟꯅꯕ, ꯈꯟꯅꯐꯝ ꯀꯣ, ꯑꯗꯨꯒꯨꯝꯕ ꯄ꯭ꯂꯦꯠꯐꯣꯝ ꯑꯃ ꯑꯩꯈꯣꯏꯅ ꯂꯩꯄꯨꯡ ꯐꯝꯕꯁꯤ ꯃꯗꯨꯗ ꯍꯧꯖꯈꯤꯕꯅꯤ ꯀꯣ꯫ ꯃꯁꯤꯗ ꯑꯩꯈꯣꯏ Hemanta Kumar and the President of the function, Srimati Tonangjam Sagalaima, and the organizers as a whole. I'm very much privileged and I feel very much honored to be invited here today for this 134th Patriotic Day, for which I was also able to be there last year during this celebration. And I am feeling majorly honored to be paying tribute to the three warriors who have laid down their life for what you are still existing today. They may not have the knowledge, the education, but they have the chivalry, the gallantry, and the wisdom of their mind as people of that generation. And because of them, we are still surviving today. Everybody come to this world with an identity, and nobody should lose this identity. And we are here today to uplift our identity. ꯃꯤꯅꯨꯡꯁꯤ ꯍꯩꯇ꯭ꯔꯕ ꯕ꯭ꯔꯤꯇꯤꯁ ꯁꯥꯝꯔꯥꯖ꯭ꯌꯒꯤ ꯂꯩꯅꯥꯒꯨꯝꯅ ꯄ꯭ꯔꯤꯊꯤꯕꯤ ꯄꯨꯝꯕꯗ ꯁꯟꯗꯣꯔꯛꯂꯤꯕ ꯂꯣꯏꯂꯝ ꯁꯥꯁꯟꯒꯤ ꯄꯥꯡꯒꯜ ꯂꯩꯕ ꯅꯆꯥꯁꯤꯡꯒꯤ ꯄꯥꯡꯒꯜꯗꯒꯤ ꯈꯔ ꯍꯦꯟꯈ꯭ꯔꯕ ꯑꯣꯏ꯫ ꯕ꯭ꯔꯤꯇꯤꯁ ꯂꯥꯟꯃꯤ ꯂꯤꯁꯤꯡ ꯂꯤꯁꯤꯡꯅ ꯕꯣꯝ ꯇꯧꯕ ꯂꯣꯏꯅꯅ ꯃꯅꯤꯄꯨꯔꯗ ꯃꯥꯏꯀꯩ ꯑꯍꯨꯝꯗꯒꯤ ꯂꯥꯟꯗꯥꯔꯛꯈꯤ꯫ ꯅꯆꯥ ꯊꯧꯅꯥ ꯐꯕꯁꯤꯡꯅ ꯂꯥꯟꯊꯦꯡꯅꯈꯤ꯫ ꯄꯥꯎꯅꯥ ꯕ꯭ꯔꯖꯕꯥꯁꯤ ꯃꯈꯨꯠꯇ ꯈꯨꯠꯂꯥꯏ ꯄꯥꯏꯅ ꯄꯥꯏꯅ ꯌꯦꯛꯅꯕꯒꯤ ꯃꯈꯨꯠꯇ ꯈꯨꯠ ꯊꯋꯥꯏ ꯊꯥꯈꯤꯕ ꯏꯃꯥ ꯑꯗꯨꯕꯨ ꯀꯜꯂꯒꯦ, ꯀꯜꯂꯒꯦ ꯏꯃꯥ꯫ ꯈꯨꯔꯛꯀꯤ ꯏꯅ ꯂꯥꯏ ꯁꯥꯕ, ꯃꯊꯧꯅꯥꯗꯤ ꯂꯩꯇꯅ ꯅꯤꯡꯊꯧ ꯑꯣꯏꯅꯤꯡꯕ, ꯐꯝꯕꯥꯜ ꯐꯝꯅꯤꯡꯕ ꯃꯈꯣꯏ ꯈꯔꯗꯣ ꯂꯩꯔꯝꯗ꯭ꯔꯕꯗꯤ, ꯌꯦꯛꯅꯕꯅ ꯉꯁꯤ ꯇꯥꯟꯖꯥ ꯂꯧꯗꯨꯅ ꯃꯅꯤꯄꯨꯔꯗ ꯈꯨꯗꯨꯝ ꯆꯜꯂꯤꯕꯁꯦ ꯉꯝꯂꯝꯂꯣꯏꯗꯕꯅꯤ ꯏꯃꯥ, ꯉꯝꯂꯝꯂꯣꯏꯗꯕꯅꯤ꯫ ꯉꯁꯤ ꯑꯥꯒꯁꯀꯤ ꯇꯥꯡ 13, ꯏꯪ 1891, ꯕ꯭ꯔꯤꯇꯤꯁꯀꯤ ꯂꯥꯟꯃꯤꯁꯤꯡ ꯂꯥꯛꯂꯒꯅꯤ꯫ ꯑꯩꯒꯤ ꯈꯨꯠ ꯑꯁꯤꯗ ꯌꯣꯠꯀꯤ ꯌꯣꯠꯂꯤꯡ ꯊꯥꯡꯂꯒꯅꯤ, ꯉꯛ ꯑꯁꯤꯗ ꯐꯥꯁꯤ ꯊꯧꯔꯤ ꯊꯨꯔꯒꯅꯤ꯫ ꯑꯗꯨꯕꯨ ꯏꯃꯥ, ꯅꯪꯒꯤꯗꯃꯛꯇ ꯇꯤꯀꯦꯟꯗ꯭ꯔꯖꯤꯠ ꯆꯥꯝꯃ ꯆꯥꯝꯃ ꯁꯤꯁꯅꯨ, ꯇꯤꯀꯦꯟꯗ꯭ꯔꯖꯤꯠ ꯆꯥꯝꯃ ꯆꯥꯝꯃ ꯄꯣꯛꯂꯛꯈꯤꯒꯅꯤ꯫ ꯊꯪꯒꯥꯜ ꯖꯦꯅꯔꯦꯜ ꯆꯥꯝꯃ ꯆꯥꯝꯃ ꯌꯦꯛꯅꯕꯒꯤ ꯃꯈꯨꯠꯇ ꯁꯤꯈꯤꯁꯅꯨ, ꯆꯥꯝꯃ ꯆꯥꯝꯃ ꯂꯤꯁꯤꯡ ꯂꯤꯁꯤꯡ ꯄꯣꯛꯂꯛꯈꯤꯒꯅꯤ ꯏꯃꯥ꯫ ꯅꯪꯒꯤ ꯅꯆꯥ ꯅꯊꯧꯅꯥ ꯐꯕ ꯋꯥꯠꯇꯦ ꯏꯃꯥ, ꯅꯊꯧꯅꯥ ꯐꯕ ꯋꯥꯠꯇꯦ꯫ ꯉꯁꯤ ꯃꯄꯥꯟ ꯀꯪꯂꯩꯔꯣꯡꯗ ꯄꯨꯊꯣꯛꯀꯅꯤ꯫ ꯑꯩꯒꯤ ꯏꯔꯩꯆꯥꯁꯤꯡꯒꯤ ꯃꯃꯥꯡꯗ ꯑꯩꯒꯤ ꯉꯛꯇ ꯊꯧꯔꯤ ꯊꯨꯒꯅꯤ ꯏꯃꯥ, ꯑꯗꯨꯕꯨ ꯉꯁꯤ ꯊꯨꯒꯗꯧꯔꯤꯕ ꯐꯥꯁꯤꯒꯤ ꯀꯣꯡꯒꯣꯏ ꯑꯗꯣ ꯐꯥꯁꯤꯒꯤ ꯀꯣꯡꯒꯣꯏ ꯅꯠꯇꯦ ꯏꯃꯥ, ꯅꯪꯅ ꯑꯩꯒꯤ ꯉꯛꯇ ꯍꯨꯠꯄꯤꯕ ꯅꯤꯡꯇꯝꯕꯒꯤ ꯂꯩ ꯄꯔꯦꯡꯅꯤ ꯏꯃꯥ, ꯅꯤꯡꯇꯝꯕꯒꯤ ꯂꯩ ꯄꯔꯦꯡ, ꯅꯤꯡꯇꯝꯕꯒꯤ ꯂꯩ ꯄꯔꯦꯡ꯫ ꯈꯨꯔꯨꯝꯖꯔꯤ ꯌꯥꯝ꯫ Podium to deliver your heartfelt ꯑꯍꯥꯟꯕꯃꯛꯇꯗ ꯃꯔꯩ ꯄꯥꯡꯒꯤꯗꯃꯛꯇ ꯊꯋꯥꯏ ꯀꯠꯈ꯭ꯔꯕ, ꯂꯥꯏ ꯑꯣꯏꯈ꯭ꯔꯕ ꯑꯍꯜ ꯂꯃꯟ ꯈ꯭ꯋꯥꯏ 10ꯒꯤ ꯃꯐꯝꯗ ꯑꯩꯍꯥꯛꯅ ꯏꯀꯣꯛ ꯀꯣꯟꯅ ꯈꯨꯔꯨꯝꯖꯔꯤ꯫ ꯑꯗꯨꯒ ꯉꯁꯤꯒꯤ ꯊꯧꯔꯝ ꯃꯌꯥꯝꯅ ꯈꯪꯕꯤꯔꯝꯒꯅꯤ, ꯉꯁꯤꯁꯤ 13 ꯑꯊꯧꯕꯁꯤꯡꯒꯤ ꯅꯤꯡꯁꯤꯡ ꯅꯨꯃꯤꯠꯅꯤ꯫ ꯅꯨꯃꯤꯠꯁꯤꯗ ꯑꯩꯈꯣꯏꯒꯤ ꯑꯣꯔꯒꯅꯥꯏꯖꯔꯁꯤ ꯑꯩꯈꯣꯏꯅ ꯃꯅꯤꯄꯨꯔꯤ ꯑꯦꯜꯗꯔ ꯀꯟꯁꯣꯔꯇꯤꯌꯝ ꯁꯤꯂꯣꯡꯅ ꯁꯤꯟꯕꯤꯗꯨꯅ ꯑꯩꯍꯥꯛꯄꯨ ꯂꯥꯛꯅꯕ ꯍꯥꯏꯇꯥꯔꯦ, ꯃꯐꯝꯗꯒꯤ ꯏꯟꯚꯥꯏꯠ ꯇꯧꯕꯤꯗꯨꯅ ꯃꯌꯥꯝꯒꯤ ꯋꯥꯍꯩ ꯃꯉꯥ ꯑꯃ, 10 ꯑꯃ ꯐꯣꯡꯗꯣꯛꯅꯕꯒꯤ ꯇꯥꯟꯖꯥ ꯐꯪꯕꯗ ꯑꯩꯍꯥꯛ ꯑꯗꯨꯛꯀꯤ ꯃꯇꯤꯛ ꯊꯥꯒꯠꯄ ꯐꯣꯡꯗꯣꯛꯆꯔꯤ, ꯑꯩ ꯅꯨꯡꯉꯥꯏꯕ ꯐꯣꯡꯗꯣꯛꯆꯔꯤ꯫ ꯑꯗꯨꯒ ꯑꯩꯒꯤ ꯃꯥꯡꯗ ꯂꯦꯡꯁꯤꯟꯕꯤꯔꯤꯕ ꯑꯍꯜ ꯂꯃꯟ ꯂꯥꯏ ꯒꯨꯔꯨ, ꯀꯩꯅꯣꯒꯤꯁꯨ, ꯁꯤꯂꯣꯡꯒꯤꯁꯨ ꯌꯥꯎꯔꯦ, then ꯑꯗꯒꯤꯗꯤ ꯃꯐꯝꯁꯤꯗ ꯊꯕꯛ ꯏꯪꯈꯥꯡ ꯇꯧꯕ ꯃꯌꯥꯝ ꯑꯃꯁꯨ ꯌꯥꯎꯔꯦ, ꯑꯗꯨꯒ ꯃꯍꯩꯔꯣꯏ ꯃꯌꯥꯝ ꯑꯃꯁꯨ ꯌꯥꯎꯔꯦ꯫ ꯄꯨꯝꯅꯃꯛꯄꯨ ꯑꯩꯍꯥꯛꯅ ꯏꯀꯣꯛ ꯀꯣꯟꯅ ꯈꯨꯔꯨꯝꯖꯔꯤ꯫ ꯋꯥꯁꯤ ꯈꯤꯇꯪ ꯁꯥꯡꯅ ꯉꯥꯡꯅꯤꯡꯕꯅꯤ, ꯑꯗꯣ ꯑꯩ ꯇꯥꯟꯖꯥ ꯐꯪꯗꯧ ꯃꯥꯟꯗꯦ꯫ ꯄꯨꯡ 1ꯒ ꯃꯤꯅꯤꯠ 20 ꯆꯠꯂꯀꯥꯟꯗ ꯄ꯭ꯔꯣꯒ꯭ꯔꯥꯝ ꯍꯧꯕꯁꯤ ꯌꯥꯝ ꯀꯨꯏꯔꯦ꯫ ꯃꯤꯑꯣꯏꯕꯒꯤ ꯁꯥꯏꯟꯇꯤꯐꯤꯛ ꯑꯣꯏꯕ ꯋꯥꯔꯣꯜ ꯃꯐꯝꯗ ꯃꯤꯅ ꯇꯥꯕ ꯉꯝꯕꯁꯦ ꯍꯥꯔꯗꯂꯤ ꯄꯨꯡ 2ꯗꯒꯤ ꯍꯦꯟꯗꯦ꯫ ꯄꯨꯡ 2ꯒꯤ ꯃꯇꯨꯡꯗꯗꯤ ꯃꯤꯁꯤ ꯕꯣꯔꯤꯡ ꯆꯨꯏ꯫ ꯑꯗꯨꯅ ꯁꯤ ꯉꯁꯥꯏ ꯑꯩꯅ ꯑꯍꯥꯟꯕ ꯂꯥꯛꯄꯗꯗꯤ ꯃꯌꯥꯝꯁꯦ ꯐꯅꯌꯥꯝ ꯌꯥꯝꯃꯤ꯫ ꯁꯨꯝ ꯄꯥꯊꯒꯦ, ꯁꯨꯝ ꯄꯥꯊꯒꯦ ꯇꯧꯗꯅ ꯊꯧꯔꯝ ꯃꯄꯨ ꯈꯛꯇ ꯉꯥꯏꯍꯧꯗꯣꯔꯤ꯫ ꯑꯀꯣꯟꯕꯗꯗꯤ ꯁꯨꯝ ꯈꯜꯂꯛꯏꯅꯦꯗꯀꯣ, ꯃꯥꯟꯗꯣꯞ ꯃꯄꯨꯗ ꯉꯥꯏꯍꯧꯕ ꯍꯥꯏꯗꯣ ꯑꯗꯨꯝ ꯐꯤꯕꯝ ꯂꯩꯗꯣꯔꯤꯕ꯭ꯔꯥ ꯍꯥꯏꯅ ꯈꯜꯂꯤ꯫ ꯑꯦꯅꯤꯋꯦ, ꯑꯩ ꯍꯥꯏꯅꯤꯡꯕꯗꯤ ꯌꯥꯝ ꯌꯥꯝꯃꯦꯀꯣ, ꯑꯗꯨꯒ then ꯈꯪꯍꯟꯅꯤꯡꯕꯁꯨ ꯌꯥꯝ ꯌꯥꯝꯃꯦ꯫ ꯑꯗꯨꯅ ꯑꯩꯒꯤ ꯃꯥꯡꯗ ꯀꯦꯃꯦꯔꯥ ꯑꯃꯗꯤ ꯂꯩ, ꯑꯁꯤꯅ ꯇꯧꯔꯒ, ꯑꯁꯤꯒꯤ ꯃꯇꯦꯡꯅ ꯇꯧꯔꯒ ꯃꯌꯥꯝꯁꯦ ꯑꯝꯇꯪ ꯌꯧꯍꯟꯕꯤꯌꯣꯅ ꯑꯩ ꯍꯥꯏꯖꯒꯦ꯫ ꯃꯅꯤꯄꯨꯔꯗ ꯀꯃꯥꯏꯅ ꯇꯧꯔꯒ ꯑꯩꯈꯣꯏꯅ ꯑꯊꯧꯕꯁꯤꯡꯒꯤ ꯅꯨꯃꯤꯠ ꯊꯧꯔꯝꯁꯤ ꯀꯔꯤꯒꯤ ꯄꯥꯡꯊꯣꯛꯏꯅꯣ ꯍꯥꯏꯕ ꯄꯣꯠ ꯑꯃ, ꯑꯩꯈꯣꯏ ꯀꯃꯥꯏꯅ ꯇꯧꯗꯅ ꯃꯤꯈꯥ ꯄꯣꯟꯈꯤ ꯍꯥꯏꯕ ꯄꯣꯠ ꯑꯃ, ꯑꯗꯨꯒ ꯑꯩꯈꯣꯏ ꯀꯃꯥꯏꯅ ꯇꯧꯗꯅ ꯌꯦꯡꯉꯨ, ꯁꯥꯎꯠ ꯏꯁ ꯑꯦꯁꯤꯌꯥꯁꯤꯗ ꯃꯅꯤꯄꯨꯔ ꯍꯥꯏꯕ ꯋꯥꯍꯩꯁꯦ ꯀꯔꯤꯒꯤ ꯂꯩꯔꯝꯃꯤꯅꯣ ꯁꯤꯅꯦꯕꯀꯣ꯫ ꯑꯇꯩꯗꯤ ꯈꯪꯗꯦ, ꯑꯁꯥꯝꯁꯨ ꯈꯪꯗꯦ, then ꯑꯇꯩ ꯏꯟꯗꯤꯌꯥꯒꯤ ꯁ꯭ꯇꯦꯠꯁꯨ ꯈꯪꯗꯦ꯫ ꯑꯗꯨꯒ ꯉꯁꯥꯏꯒꯤ ꯃꯅꯤꯄꯨꯔ ꯍꯥꯏꯕꯁꯤꯗꯤ ꯌꯥꯝꯅ ꯉꯜꯂꯤꯉꯩ 1981ꯒꯤ ꯃꯇꯝꯗ ꯌꯥꯝ ꯐꯖꯅ ꯈꯪꯉꯤ꯫ ꯀꯔꯤꯒꯤ ꯈꯪꯉꯤꯅꯣ ꯁꯤꯅꯤꯀꯣ꯫ ꯑꯗꯨꯒꯅꯦ, ꯃꯩꯇꯩꯅ ꯑꯩꯈꯣꯏꯒꯤ ꯃꯩꯇꯩꯕꯥꯛ ꯍꯥꯏꯒꯗ꯭ꯔꯥ, ꯃꯅꯤꯄꯨꯔ ꯍꯥꯏꯒꯗ꯭ꯔꯥ, ꯃꯁꯤ ꯀꯔꯝꯍꯥꯏꯅ ꯉꯥꯡꯒꯦ ꯍꯥꯏꯁꯦ, ꯃꯁꯤꯒꯤ ꯋꯥꯔꯤꯁꯤꯡꯁꯤ ꯂꯤꯔꯒ ꯍꯧꯖꯤꯛ ꯑꯩꯈꯣꯏꯗ ꯑꯋꯥꯕ ꯇꯥꯔꯤ ꯍꯥꯏꯇꯥꯔꯦꯀꯣ꯫ ꯍꯧꯖꯤꯛ ꯑꯋꯥꯕ ꯇꯥꯕꯁꯤ ꯀꯩꯅꯣ? ꯃꯌꯥꯝ ꯈꯪꯕꯤꯔꯝꯒꯅꯤ, ꯏꯔꯩꯄꯥꯛꯁꯤ ꯃꯤꯅ ꯂꯣꯏꯁꯤꯟꯈ꯭ꯔꯕꯅꯤ, ꯏꯔꯩꯄꯥꯛ ꯃꯥꯡꯉꯕꯅꯤ꯫ ꯃꯍꯩꯔꯣꯏꯁꯤꯡ, ꯄ꯭ꯂꯤꯖ, ꯑꯩꯅ ꯍꯥꯏꯔꯤꯁꯤꯡꯁꯦ ꯅꯈꯣꯏꯒꯤ ꯁꯥꯇ꯭ꯔ, ꯅꯈꯣꯏꯁꯨ ꯇꯥꯎ, ꯈꯤꯇꯪ ꯃꯨꯟꯅ ꯇꯥꯎ꯫ ꯅꯈꯣꯏꯒꯤꯗꯤ ꯌꯥꯝ ꯃꯔꯨ ꯑꯣꯏꯕ ꯄꯣꯠ ꯑꯃꯅꯤ꯫ ꯍꯧꯖꯤꯛ ꯑꯩꯈꯣꯏꯒꯤ ꯏꯔꯩꯄꯥꯛꯁꯦ ꯃꯥꯡꯈ꯭ꯔꯕꯅꯤ꯫ ꯃꯤꯈꯥ ꯄꯣꯟꯕꯒ ꯆꯞ ꯃꯥꯟꯅꯕ ꯐꯤꯕꯝ ꯑꯃꯗ ꯑꯩꯈꯣꯏꯁꯤ ꯑꯋꯥꯕ ꯃꯥꯌꯣꯛꯅꯔꯒ ꯂꯩꯔꯤ꯫ ꯑꯗꯣ ꯁꯤ ꯀꯃꯥꯏꯅ ꯀꯟꯒꯗꯒꯦ? ꯀꯟꯕ ꯌꯥꯕꯒꯤ ꯂꯝꯕꯤꯅ ꯀꯔꯤꯅꯣ ꯍꯥꯏꯁꯦ ꯑꯩꯈꯣꯏ ꯅꯩꯅꯃꯤꯟꯅꯕ ꯃꯇꯝꯗꯣ ꯍꯧꯖꯤꯛ ꯌꯧꯔꯦ꯫ ꯑꯗꯨꯅ ꯑꯍꯥꯟꯕꯗ ꯊꯧꯔꯝꯁꯤꯒꯤ ꯃꯄꯨꯡ ꯑꯣꯏꯕ ꯄꯣꯠ ꯑꯃꯈꯛ ꯂꯥꯛꯄ ꯍꯥꯏꯅ ꯉꯁꯥꯏ ꯑꯣꯖꯥ ꯃꯅꯤꯁꯅ ꯌꯥꯝ ꯐꯖꯅ ꯍꯥꯏꯕꯤꯈ꯭ꯔꯦ, ꯃꯌꯥꯝ ꯍꯥꯏꯕꯤꯈ꯭ꯔꯦ, ꯑꯆꯨꯝꯕ ꯃꯌꯥꯝꯁꯨ ꯊꯝꯕꯤꯈ꯭ꯔꯦ꯫ Then ꯑꯩꯅ ꯃꯗꯨꯗ ꯆꯞ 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 ꯌꯥꯟꯁꯤꯜꯂꯛꯑꯒ ꯑꯩ ꯑꯀꯣꯛꯄꯒꯤ ꯁꯔꯨꯛꯇ ꯂꯥꯛꯀꯦꯕꯀꯣ꯫ ꯈꯤꯇꯪ ꯈꯤꯇꯪꯗꯤ ꯍꯧꯔꯝꯕꯗꯤ ꯑꯩꯁꯨ ꯅꯨꯡꯉꯥꯏꯇꯕ ꯑꯃ ꯌꯥꯎꯕ꯫ ꯑꯩꯈꯣꯏ ꯆꯟꯗ꯭ꯔꯀꯤꯔꯇꯤ ꯃꯍꯥꯔꯥꯖ ꯍꯥꯏꯕ ꯑꯃ ꯂꯩꯔꯝꯃꯤ꯫ ꯆꯟꯗ꯭ꯔꯀꯤꯔꯇꯤꯁꯤ, ꯀꯤꯡ ꯆꯟꯗ꯭ꯔꯀꯤꯔꯇꯤꯁꯤ ꯑꯅꯤꯔꯛ ꯊꯣꯛꯅ ꯅꯤꯡꯊꯧ ꯑꯣꯏ ꯃꯥꯁꯤꯀꯣ꯫ ꯑꯃꯅ ꯑꯉꯥꯡ ꯄꯤꯁꯛ ꯄꯤꯛꯏꯉꯩꯗ, ꯆꯍꯤ 5-6 ꯑꯣꯏꯔꯤꯉꯩꯗ ꯅꯤꯡꯊꯧ ꯑꯣꯏꯕꯅꯤ꯫ ꯃꯥꯁꯤ ꯀꯅꯥꯒꯤ ꯃꯆꯥꯅꯣ? ꯒꯝꯚꯤꯔ ꯁꯤꯡ ꯃꯍꯥꯔꯥꯖꯒꯤ ꯃꯆꯥ꯫ ꯑꯗꯣ ꯃꯥꯁꯤ ꯅꯤꯡꯊꯧꯁꯤ ꯌꯥꯝ ꯄꯤꯛꯅ ꯍꯥꯞꯄꯤ꯫ ꯌꯥꯝ ꯄꯤꯛꯅ ꯍꯥꯞꯄ ꯀꯥꯟꯁꯤꯗ ꯃꯥꯒꯤ ꯃꯃꯥ ꯏꯕꯦꯝꯃ ꯀꯨꯃꯨꯗꯤꯅꯤꯁꯦ, ꯀꯨꯃꯨꯗꯤꯅꯤꯁꯤꯅ ꯃꯇꯝꯗꯨꯒꯤ ꯂꯤꯆꯠꯇꯤ ꯃꯌꯥꯝ ꯈꯪꯕꯤꯔꯝꯒꯅꯤ꯫ ꯑꯩꯈꯣꯏꯒꯤ ꯍꯧꯖꯤꯛꯀꯤ ꯃꯌꯥꯝꯅ ꯄ꯭ꯔꯣꯇꯦꯁ ꯇꯧꯏꯀꯣ, ꯒꯚꯔꯟꯃꯦꯟꯠꯇ ꯄ꯭ꯔꯣꯇꯦꯁ ꯇꯧꯏ, ꯑꯩꯈꯣꯏꯁꯤ ꯁꯤꯇꯤꯖꯦꯟ ꯅꯠꯇ꯭ꯔꯕ꯭ꯔꯥ, ꯑꯃ ꯅꯠꯇ꯭ꯔꯕ꯭ꯔꯥ, ꯑꯩꯈꯣꯏꯁꯤ ꯀꯔꯤ ꯌꯦꯡꯕꯤꯔꯣꯏꯗ꯭ꯔꯥꯅ ꯍꯥꯏꯗꯅ, ꯃꯗꯨ ꯑꯩꯈꯣꯏꯒꯤ ꯔꯥꯏꯠꯅꯤ꯫ ꯋꯥꯏ? ꯑꯩꯒꯤꯗꯤ ꯚꯣꯠ ꯄꯤꯔꯤ꯫ ꯗꯤꯃꯣꯀ꯭ꯔꯦꯇꯤꯛꯇꯗꯤ ꯄꯤꯄꯜꯗ, ꯄꯤꯄꯜꯅ ꯀꯩꯗꯧꯒꯦꯕꯨ ꯃꯄꯨꯅꯦꯕ, ꯂꯩꯕꯥꯛꯀꯤ ꯃꯄꯨꯁꯦ ꯀꯩꯅꯣꯗꯗꯤ ꯀꯩꯗꯧꯒꯦꯕꯨ ꯄꯤꯄꯜꯅ ꯑꯣꯏ꯫ ꯌꯥꯏꯀꯣ? ꯑꯗꯨꯒ ꯃꯣꯅꯥꯔꯀꯤꯗꯗꯤ, ꯅꯤꯡꯊꯧ ꯄꯥꯟꯕ ꯂꯩꯕꯥꯛꯇꯗꯤ ꯑꯩꯒꯤ ꯔꯥꯏꯠ ꯀꯩꯝ ꯂꯩꯇꯦ ꯀꯣ꯫ ꯃꯥꯅ ꯍꯥꯏꯕꯗꯣ ꯑꯩ ꯆꯠꯀꯗꯕꯅꯤ꯫ ꯉꯝꯃꯒ ꯂꯩꯅꯤ, ꯉꯝꯗ꯭ꯔ ꯁꯤꯒꯤꯅꯤ꯫ ꯁꯤꯅꯤꯀꯣ ꯂꯩꯔꯤꯁꯦ ꯃꯣꯅꯥꯔꯀꯤ꯫ ꯑꯗꯨꯅ ꯉꯁꯥꯏꯒꯤ ꯑꯉꯥꯡ ꯄꯤꯁꯛ ꯄꯤꯛꯏꯕ ꯑꯉꯥꯡ, ꯑꯩꯈꯣꯏꯒꯤ ꯃꯔꯣꯝꯗꯣꯝ ꯃꯤꯊꯦꯡꯃꯥꯏꯗ ꯊꯣꯛꯈꯤꯕ ꯅꯤꯡꯊꯧ ꯍꯥꯞꯆꯤꯟꯕꯤꯔꯦ꯫ ꯑꯗꯨꯗꯤ ꯃꯃꯥꯗꯨꯅ ꯀꯔꯤ ꯈꯜꯂꯤ? ꯃꯇꯝꯗꯨꯒꯤ ꯆꯠꯅꯕꯤꯗꯨꯅꯤ ꯑꯩꯈꯣꯏ ꯍꯥꯏꯁꯦꯀꯣ꯫ ꯁꯣꯏ ꯍꯥꯠꯈꯤ꯫ ꯑꯗꯨꯒ ꯅꯤꯡꯊꯧ ꯐꯝꯁꯦ ꯄꯤꯔꯤꯁꯤꯅꯦꯕꯀꯣ꯫ ꯀꯅꯥꯅ? ꯉꯁꯥꯏ ꯅꯔꯁꯤꯡꯁꯤꯅ ꯃꯨꯟꯈꯤꯅꯤ ꯁꯤꯅꯦꯕ꯫ ꯑꯗꯣ ꯃꯩꯇꯩ ꯂꯩꯕꯥꯛꯁꯤꯗ ꯅꯔꯁꯤꯡ ꯇꯧꯕ ꯃꯄꯣꯛ ꯑꯃꯅꯦ ꯍꯥꯏꯁꯦ ꯃꯌꯥꯝ ꯈꯪꯉꯣꯕꯀꯣ꯫ ꯅꯔꯁꯤꯡꯁꯤ ꯀꯔꯝꯕ ꯃꯤꯅꯣ ꯍꯥꯏꯁꯦ, ꯃꯥꯁꯤ ꯀꯔꯝꯕ ꯃꯤꯅꯣ ꯁꯤ ꯌꯦꯡꯉꯨ꯫ ꯄꯤꯛꯈ꯭ꯔꯕ ꯑꯉꯥꯡꯗꯨ ꯅꯤꯡꯊꯧ ꯑꯣꯏꯍꯜꯂꯤꯕꯅꯤ꯫ ꯑꯗꯨꯒꯅꯦ, ꯃꯥꯅ ꯉꯁꯥꯏꯒꯤ ꯅꯤꯡꯊꯧꯒꯤ ꯃꯍꯨꯠ ꯁꯤꯜꯂꯒ ꯃꯥꯅ ꯂꯩꯕꯥꯛ ꯉꯥꯛꯄꯅꯤ꯫ ꯀꯔꯤꯝ ꯈꯟꯗꯦ ꯃꯉꯣꯟꯗꯀꯣ꯫ ꯃꯆꯥ ꯆꯞ ꯃꯥꯟꯅꯅ ꯀꯟꯕꯅꯤ꯫ ꯃꯌꯥꯝꯕꯒꯤ ꯃꯆꯥꯅꯤꯀꯣ꯫ ꯃꯌꯥꯝꯕ ꯍꯥꯏꯁꯦ ꯄꯣꯛꯃꯤꯟꯅꯕꯗꯤ ꯅꯠꯇꯦꯀꯣ꯫ ꯑꯩꯈꯣꯏꯒꯤ ꯃꯅꯤꯄꯨꯔꯗ ꯃꯥꯡꯉꯤꯁꯦ ꯑꯇꯩꯗꯒꯤ ꯃꯥꯡꯕ ꯅꯠꯇꯦꯀꯣ꯫ ꯃꯇꯝꯗ ꯃꯥꯡꯉꯤꯁꯦ ꯅꯨꯄꯤꯁꯤ ꯌꯥꯝ ꯂꯣꯟꯕ, ꯃꯆꯥꯁꯦ ꯑꯩꯈꯣꯏ ꯃꯁꯦꯟꯁꯦꯀꯣ, ꯑꯃꯒ ꯑꯃꯒ ꯅꯤꯡꯊꯧ ꯃꯨꯟꯅꯅꯕ ꯂꯥꯟ ꯉꯥꯛꯇꯅꯤꯀꯣ꯫ ꯃꯁꯤꯅꯅꯤꯀꯣ ꯑꯩꯈꯣꯏꯅ ꯉꯁꯤ ꯋꯥꯍꯧꯔꯤꯁꯦ꯫ ꯑꯗꯨꯅꯅꯤ ꯑꯩꯈꯣꯏꯅ ꯑꯃꯅ ꯈꯤꯇꯪ ꯑꯐꯕ ꯇꯧꯅꯤ ꯍꯥꯏꯔꯒ ꯑꯃꯅ ꯌꯥꯔꯣꯏ꯫ ꯍꯧꯖꯤꯛꯇ ꯑꯩꯈꯣꯏꯁꯤ ꯇꯤꯟꯅꯗꯦꯗꯅ, ꯑꯃꯅ ꯑꯃ ꯍꯥꯏꯅꯤ, ꯑꯃꯅ ꯑꯃ ꯍꯥꯏꯅꯤ, ꯑꯃꯅ ꯑꯃ ꯆꯠꯀꯅꯤ, ꯑꯃꯅ ꯑꯃ ꯆꯠꯀꯅꯤ, ꯅꯠꯇ꯭ꯔꯥ? ꯂꯥꯜ ꯍꯧꯕ ꯐꯪꯉꯦ, ꯇꯥꯔꯤꯛ 10ꯗ ꯊꯣꯛꯏ, ꯑꯗꯨꯒ then civil society organisation ꯐꯪꯉꯦ, ꯌꯥꯝꯃꯤꯗꯅ꯫ ꯑꯗꯨꯅ ꯑꯩꯈꯣꯏꯒꯤ ꯃꯤꯌꯥꯝꯒꯤ ꯚꯣꯏꯁ ꯑꯃ ꯂꯧꯕ ꯉꯝꯗꯦꯗꯅ, ꯆꯞ ꯃꯥꯟꯅꯩ ꯃꯇꯝꯗꯁꯨ꯫ ꯑꯗꯨꯅ ꯃꯥꯒꯤ ꯃꯃꯥꯁꯤꯅ, ꯀꯨꯃꯨꯗꯤꯅꯤꯁꯤꯅ ꯃꯆꯥꯒꯤ ꯅꯤꯡꯊꯧꯒꯤ ꯀꯩꯅꯣꯁꯤ, ꯄꯣꯁꯁꯤ ꯁꯣꯏ ꯃꯨꯟꯈꯤꯅꯦꯅ ꯃꯥꯅ ꯈꯜꯂꯒ ꯉꯁꯥꯏꯒꯤ ꯑꯦꯁꯥꯁꯤꯅꯦꯠ ꯇꯧꯅꯕ ꯄ꯭ꯂꯥꯟ ꯇꯧꯔꯛꯄꯅꯤ꯫ ꯑꯦꯁꯥꯁꯤꯅꯦꯠ ꯇꯧꯔꯛꯄꯁꯤ ꯀꯅꯥ ꯇꯧꯒꯦ? ꯅꯣꯕꯤꯟ ꯀꯧꯕ ꯑꯃ ꯅꯦꯛꯏ꯫ ꯅꯣꯕꯤꯟꯁꯤ ꯅꯦꯛꯑꯒ ꯃꯥꯁꯤ ꯍꯥꯠꯂꯨ, ꯅꯔꯁꯤꯡꯁꯤ ꯍꯥꯠꯂꯨ꯫ ꯍꯥꯠꯂꯀꯥꯟꯗ ꯃꯥꯕꯨ ꯍꯥꯠꯂꯝ ꯇꯥꯔꯒꯗꯤ ꯅꯪ ꯁꯦꯅꯥꯄꯇꯤ ꯍꯥꯞꯀꯅꯤ ꯁꯤꯅꯦꯕꯀꯣ꯫ ꯑꯗꯣ ꯁꯦꯅꯥꯄꯇꯤ ꯍꯥꯞꯀꯅꯤ ꯍꯥꯏꯔꯒꯗꯤ ꯑꯃꯗꯁꯨ ꯑꯗꯨꯝ ꯍꯥꯏꯐꯦꯠ ꯃꯤꯕꯨ ꯂꯨꯝꯃ ꯍꯥꯠꯄ, ꯂꯨꯝꯃ ꯊꯥꯡ ꯊꯤꯟꯕ ꯍꯥꯏꯁꯦ ꯑꯗꯨꯝ ꯊꯤꯜꯂꯤꯗꯅ, ꯑꯗꯨꯝ ꯌꯥꯅꯦꯅ ꯃꯥꯅ ꯈꯜꯂꯒ ꯃꯥ ꯇꯧꯒꯦ ꯍꯥꯏꯕꯅꯦꯕ, ꯃꯥꯅꯀꯣ ꯇꯧꯒꯦꯅ ꯇꯧꯋꯦ꯫ ꯑꯗꯣ ꯉꯁꯥꯏꯒꯤ ꯀꯩꯅꯣꯁꯤꯅ ꯅꯔꯁꯤꯡ ꯃꯍꯥꯔꯥꯖ, ꯃꯍꯥꯔꯥꯖ ꯅꯠꯇꯦ ꯃꯥꯁꯦ ꯃꯇꯝꯗꯗꯤꯀꯣ, ꯃꯥꯅ ꯑꯩꯈꯣꯏꯒꯤ ꯂꯥꯏ ꯈꯣꯏꯔꯝꯃꯤꯉꯩꯁꯤꯗ, ꯂꯥꯏ ꯈꯣꯏꯔꯝꯕꯅꯤ꯫ ꯃꯇꯝꯗꯨꯗ ꯂꯥꯏ ꯈꯣꯏꯔꯝꯕ ꯍꯥꯏꯕꯁꯤ ꯑꯩꯈꯣꯏꯒꯤ ꯃꯤꯁꯤꯅ ꯁꯨꯃꯥꯏꯅꯒ ꯈꯣꯏꯔꯝꯕ ꯄꯣꯠꯇꯦ, ꯐꯖꯅ ꯄꯥꯛꯊꯔꯒ ꯈꯣꯡꯌꯥꯟ ꯆꯩꯁꯨ ꯇꯥꯕ ꯍꯥꯏꯌꯦ ꯑꯩꯈꯣꯏꯅꯀꯣ꯫ ꯍꯥꯏꯕꯗꯤ ꯆꯩꯁꯨꯁꯤꯅ ꯂꯩꯃꯥꯏꯗ ꯇꯥꯕꯗꯧꯅ ꯎꯞꯄ꯭ꯔꯥꯡ ꯎꯞꯄꯒ ꯍꯦꯛꯇ ꯈꯨꯠꯀ ꯇꯤꯡꯊꯣꯛꯑꯒ ꯈꯣꯡ ꯉꯥꯁꯤ ꯂꯣꯟꯅꯗꯅ ꯇꯧꯔꯒ ꯁꯨꯃꯥꯏꯅ ꯁꯥꯡꯅ ꯇꯧꯔꯒ ꯈꯣꯏꯔꯝꯃꯤꯉꯩꯁꯤꯗ ꯃꯥꯒꯤ ꯒꯥꯔꯗꯇ ꯌꯥꯎꯔꯤꯕ ꯃꯤꯁꯤꯅ ꯍꯥꯏꯐꯦꯠꯇꯪ ꯊꯥꯡꯈꯣꯡꯗꯒꯤ ꯊꯥꯡ ꯁꯠꯈꯤꯕꯁꯦ ꯅꯔꯁꯤꯡꯒꯤ ꯃꯥꯒꯤ ꯃꯅꯥꯁꯤ ꯍꯥꯏꯐꯦꯠ ꯇꯥꯕꯅꯦꯕ꯫ ꯑꯩꯁ, ꯀꯩꯅꯣꯝꯃꯤꯅ ꯍꯥꯏꯅ ꯐꯠ ꯂꯩꯊꯣꯛꯀꯥꯟꯗ ꯊꯥꯡ ꯌꯥꯟꯊꯔꯛꯄꯅꯦ ꯃꯥꯁꯤꯅꯀꯣ꯫ ꯌꯥꯟꯊꯔꯛꯄꯗꯒꯤ ꯃꯥꯁꯤ ꯁꯣꯛꯑꯦ, ꯌꯥꯝ ꯀꯟꯅ ꯁꯣꯛꯄꯗꯤ ꯅꯠꯇꯦ ꯃꯥꯁꯦꯀꯣ꯫ ꯐꯠ ꯂꯩꯊꯣꯛꯑꯦ, ꯑꯗꯨꯒ ꯇꯧꯔꯒ ꯃꯥꯒꯤ ꯃꯅꯥꯏ ꯃꯌꯥꯝꯗꯣ ꯇꯧꯔꯒ ꯃꯥꯁꯦ ꯐꯥꯔꯦ꯫ ꯑꯉꯥꯡ ꯑꯣꯜꯍꯟꯕ ꯍꯥꯠꯂꯦꯀꯣ꯫ ꯑꯉꯥꯡ ꯑꯣꯜꯍꯟꯕ ꯍꯥꯏꯗꯤ ꯃꯌꯥꯝ ꯈꯪꯕꯤꯔꯝꯃꯅꯤ꯫ ꯑꯉꯥꯡ ꯑꯣꯜꯍꯟꯕ ꯍꯥꯏꯕꯗꯤ ꯍꯥꯠꯄ ꯍꯥꯏꯕꯅꯤꯀꯣ꯫ ꯍꯥꯠꯈ꯭ꯔꯦ꯫ ꯑꯗꯒꯤꯗꯤ ꯁꯣꯝ ꯅꯥꯀꯟꯗ ꯉꯁꯥꯏꯒꯤ ꯀꯩꯅꯣꯁꯤꯅ, ꯑꯉꯥꯡ ꯃꯆꯥꯁꯤꯒ ꯃꯃꯥꯁꯤꯒ ꯀꯨꯃꯨꯗꯤꯅꯤꯁꯤꯅ ꯅꯤꯡꯊꯧꯁꯤ ꯄꯨꯔꯒ ꯀꯁꯥꯔꯗ ꯁꯦꯝꯃꯦ, ꯀꯁꯥꯔꯗ ꯁꯦꯝꯃꯦ꯫ ꯁꯤꯅꯤꯀꯣ ꯂꯥꯛꯏꯁꯦ꯫ ꯁꯤꯒꯤ ꯋꯥꯔꯤ ꯁ꯭ꯋꯥꯏꯗ ꯁꯨꯝ ꯃꯇꯦꯛ ꯑꯃ ꯊꯩꯗꯣꯛꯑꯝꯃꯁꯤ ꯂꯣꯏꯁꯤꯜꯂꯁꯦꯕꯀꯣ, ꯅꯠꯇ꯭ꯔꯗꯤ ꯌꯥꯝ ꯁꯥꯡꯉꯅꯤ, ꯑꯗꯨꯒꯤ ꯋꯥꯔꯤ ꯌꯥꯝ ꯌꯥꯝꯃꯤ꯫ ꯑꯦꯅꯤꯋꯦ, ꯁꯨꯃꯥꯏꯅ ꯇꯧꯋꯦ꯫ ꯑꯗꯒꯤꯗꯤ ꯃꯊꯪ ꯃꯊꯪ ꯂꯥꯛꯑꯦ꯫ ꯑꯗꯩ ꯃꯥꯁꯦ ꯑꯃꯨꯛ ꯀꯣꯟꯅ ꯀꯧꯔꯨꯔꯦ꯫ ꯀꯧꯔꯨꯔꯀꯥꯟꯗ ꯀꯩꯅꯣ ꯍꯥꯏꯔꯀꯥꯟꯗ, ꯉꯁꯥꯏꯒꯤ ꯆꯍꯤ 7 ꯈꯨꯟꯗꯥꯛꯄ ꯊꯣꯛꯈ꯭ꯔꯦ, ꯑꯃ ꯊꯣꯛꯈ꯭ꯔꯦ, ꯃꯌꯥꯝ ꯊꯣꯛꯑꯦꯀꯣ꯫ ꯊꯣꯛꯈ꯭ꯔꯀꯥꯟꯗ ꯂꯥꯁꯇ ꯃꯥꯁꯦ ꯄꯥꯈꯪ ꯐꯥꯔꯦ, ꯄꯥꯈꯪ ꯐꯥꯔꯦ, ꯃꯍꯩ ꯃꯁꯤꯡ ꯍꯩꯔꯦ꯫ ꯍꯩꯔꯀꯥꯟꯗ ꯃꯅꯤꯄꯨꯔꯗ ꯄꯨꯔꯛꯑꯦ꯫ ꯑꯇꯩ ꯅꯤꯡꯊꯧꯅ ꯄꯥꯟꯕꯁꯦ ꯆꯍꯤ ꯑꯃ ꯈꯔ ꯄꯥꯟ, ꯑꯗꯨ ꯃꯣꯏ ꯃꯁꯦꯟ ꯈꯠꯅ ꯑꯃ ꯑꯃ ꯇꯧ ꯇꯧꯔꯒ ꯎꯄꯥꯏ ꯁꯨꯡꯂꯩ ꯂꯩꯇ꯭ꯔꯦ꯫ ꯂꯩꯕꯥꯛꯁꯤ ꯉꯥꯛꯄ ꯌꯥꯔꯣꯏ ꯈꯪꯕꯗꯒꯤꯗꯤ ꯃꯥꯁꯤ ꯀꯧꯔꯨꯔꯦ, ꯃꯃꯥꯅ ꯀꯧꯔꯨꯔꯦ, ꯑꯗꯨꯒ ꯅꯤꯡꯊꯧ ꯍꯥꯞꯄꯦ꯫ ꯑꯗꯨꯅꯅꯤ ꯉꯁꯥꯏ ꯑꯩꯅ ꯃꯥꯁꯤ ꯑꯅꯤꯔꯛ ꯍꯟꯅ ꯅꯤꯡꯊꯧ ꯑꯣꯏꯌꯦꯅ ꯍꯥꯏꯔꯤꯁꯦ, ꯆꯟꯗ꯭ꯔꯀꯤꯔꯇꯤꯁꯦ ꯑꯅꯤꯔꯛ ꯍꯟꯅ ꯅꯤꯡꯊꯧ ꯑꯣꯏꯌꯦ, ꯁꯤꯃ ꯃꯌꯥꯝ ꯈꯪꯕꯤꯔꯣꯀꯣ꯫ ꯑꯗꯨꯅ ꯃꯥꯁꯤ ꯀꯩꯅꯣꯗ, ꯀꯨꯝꯖꯥ 1886ꯇ ꯃꯥꯁꯦ ꯁꯤ, 1886ꯇ ꯃꯥꯁꯦ ꯅꯣꯡꯒꯥꯈꯤ, ꯁꯤꯈꯤꯀꯣ꯫ ꯑꯗꯣ ꯃꯥꯅ ꯁꯤꯕꯁꯤꯗ, ꯁꯤꯗ꯭ꯔꯤꯉꯩ ꯃꯃꯥꯡꯁꯤꯗ ꯃꯥꯅ ꯀꯩꯅꯣ, 35 ꯌꯔꯁꯁꯦ ꯃꯥꯅ ꯃꯅꯤꯄꯨꯔꯒꯤ ꯅꯤꯡꯊꯧ ꯑꯣꯏ꯫ ꯅꯤꯡꯊꯧ ꯑꯣꯏꯀꯥꯟꯗ ꯅꯤꯡꯊꯧ ꯃꯆꯥ ꯑꯃꯇꯅ ꯃꯥꯒꯤ ꯃꯊꯛꯇ ꯂꯥꯜ ꯍꯧꯗꯦ, ꯔꯤꯚꯣꯜꯠ ꯇꯧꯗꯦ꯫ ꯀꯔꯤꯒꯤꯅꯣ ꯑꯗꯨꯗꯤ? ꯍꯣꯏ, ꯅꯍꯥꯟꯋꯥꯏꯗꯤ ꯌꯥꯝ ꯇꯧꯗ ꯌꯥꯗꯦ ꯀꯣ, ꯌꯥꯝꯕꯨꯡ ꯊꯥꯡꯒꯤ ꯊꯧꯒꯜ ꯐꯪꯖꯒꯦ, ꯇꯥꯒꯤ ꯊꯧꯒꯜ ꯐꯪꯖꯒꯦꯅ ꯍꯥꯏꯔꯝꯕꯗꯣ, ꯃꯥꯒꯤ ꯃꯇꯝꯗ ꯀꯔꯤꯝꯇ ꯂꯥꯜ ꯍꯧ ꯉꯝꯗꯦ꯫ ꯀꯔꯤꯒꯤꯅꯣ ꯍꯥꯏꯔꯀꯥꯟꯗ ꯕ꯭ꯔꯤꯇꯤꯁꯁꯦ ꯃꯥꯅ ꯐꯖꯅ ꯃꯥꯒ ꯀꯩ ꯍꯥꯏꯇꯥꯔꯦ, ꯑꯦꯂꯥꯏ ꯑꯣꯏꯅ ꯀꯣ ꯂꯩꯃꯤꯟꯅꯩ, ꯆꯠꯃꯤꯟꯅꯩꯌꯦꯕꯀꯣ꯫ ꯑꯗꯨꯅ ꯌꯥꯅꯕ ꯑꯏꯕꯁꯤ ꯑꯦꯒ꯭ꯔꯤꯃꯦꯟꯁꯤꯗ ꯀꯔꯤ ꯍꯥꯏꯅ ꯂꯩꯒꯦ ꯍꯥꯏ ꯀꯥꯟꯗ, ꯀꯔꯤꯒꯨꯝꯕ ꯃꯩꯇꯩꯒꯤ ꯅꯤꯡꯊꯧꯁꯤꯗ, ꯅꯤꯡꯊꯧ ꯈꯨꯕꯝꯁꯤꯗ ꯀꯣ, ꯀꯅꯥꯒꯨꯝꯕꯅ ꯂꯥꯜ ꯍꯧꯔꯛꯑꯕ, ꯀꯅꯥꯒꯨꯝꯕꯅ ꯂꯥꯟꯗꯥꯔꯕ, ꯃꯗꯨ ꯕ꯭ꯔꯤꯇꯤꯁꯀꯤ ꯃꯍꯥꯔꯥꯅꯤ ꯀ꯭ꯋꯤꯟ ꯏꯂꯤꯖꯥꯕꯦꯠꯀꯤ ꯃꯊꯛꯇ ꯂꯥꯟꯗꯥꯕꯅꯦꯅ ꯕ꯭ꯔꯤꯇꯤꯁꯇ ꯂꯧꯒꯅꯤ꯫ Then ꯑꯇꯣꯞꯄ ꯑꯃꯅ ꯑꯩꯈꯣꯏꯒꯤ ꯀꯩꯅꯣ, ꯕ꯭ꯔꯤꯇꯤꯁꯇ ꯀꯅꯥꯒꯨꯝꯕꯅ ꯑꯦꯇꯦꯛ ꯇꯧꯔꯕ, ꯂꯥꯟꯗꯥꯔꯕ, ꯂꯥꯟꯗꯥꯔꯒꯗꯤ ꯃꯗꯨ ꯀꯩꯗꯧꯔꯦ? ꯃꯩꯇꯩꯅ ꯀꯩꯗꯧꯔꯦ? ꯃꯩꯇꯩꯗ ꯂꯥꯟꯗꯥꯔꯛꯄꯅꯦꯅ ꯂꯧꯒꯅꯤ ꯁꯤꯅꯦꯕꯀꯣ꯫ ꯁꯤꯒꯤ ꯄꯣꯠꯁꯤꯅꯦꯕ ꯑꯩꯈꯣꯏꯅ ꯌꯦꯡꯗꯣꯏꯁꯦ꯫ ꯁꯤ ꯌꯦꯡꯉꯤ꯫ ꯑꯗꯨꯅ ꯃꯔꯝ ꯑꯣꯏꯔꯒ ꯅꯤꯡꯊꯧ ꯃꯆꯥ ꯃꯌꯥꯝꯁꯤꯅ ꯂꯥꯟꯗꯤ ꯍꯧꯅꯤꯡ, ꯅꯤꯡꯊꯧ ꯑꯣꯏꯅꯤꯡꯕꯅꯤꯅ ꯅꯤꯡꯊꯧ ꯌꯥꯝ ꯑꯣꯏꯅꯤꯡꯉꯦꯕ ꯃꯣꯏꯁꯦꯀꯣ꯫ ꯑꯣꯏꯅꯤꯡꯕꯅꯤꯅ ꯇꯧꯕ ꯀꯥꯟꯗ ꯆꯍꯤ 35, 36ꯁꯦ ꯑꯗꯨꯝ ꯈꯥꯡꯉꯒ ꯂꯣꯏ ꯂꯩꯅꯩꯕꯀꯣ꯫ ꯍꯦꯛ ꯇꯧꯔꯨꯕꯗ ꯀꯩꯗꯧꯔꯦ? ꯕ꯭ꯔꯤꯇꯤꯁ ꯌꯥꯎꯔꯛꯀꯗꯣꯏꯕ, ꯐꯥꯗꯣꯏꯕ, ꯐꯥꯔꯒ ꯍꯥꯠꯇꯣꯏꯕ꯫ ꯁꯤꯒꯤ ꯀꯤꯕꯅꯤꯅ ꯀꯅꯥꯝꯇꯅ ꯂꯥꯟ ꯍꯧꯕ ꯉꯝꯗꯦ꯫ ꯑꯗꯨꯅ ꯀꯅꯥꯅꯣ ꯆꯟꯗ꯭ꯔ ꯆꯟꯗ꯭ꯔ ꯀꯤꯔꯇꯤꯁꯦ ꯁꯤꯕ ꯁꯨꯝ ꯉꯥꯏ ꯂꯩ, ꯑꯦꯒ꯭ꯔꯤꯃꯦꯟꯇꯣ ꯀꯥꯏꯅꯕꯒꯤ꯫ ꯑꯦꯒ꯭ꯔꯤꯃꯦꯟꯇꯣ ꯀꯥꯏꯍꯟꯗꯣꯏ, ꯀꯥꯏꯗꯣꯏꯅꯤꯀꯣ꯫ ꯁꯤꯔꯦ꯫ ꯃꯩꯇꯩ ꯅꯤꯡꯊꯧꯁꯤ ꯁꯤꯔ ꯃꯇꯨꯡꯗ ꯃꯊꯧ ꯃꯉꯝ ꯄꯥꯡꯊꯣꯛꯇ꯭ꯔꯤꯉꯩꯗ ꯑꯇꯣꯞꯄ ꯅꯤꯡꯊꯧ ꯑꯃ ꯂꯥꯎꯊꯣꯛꯅꯩꯌꯦꯕꯀꯣ꯫ ꯑꯗꯨꯅ ꯆꯟꯗ꯭ꯔ ꯀꯤꯔꯇꯤꯒꯤ ꯃꯆꯥꯅꯨꯄꯥ ꯍꯔꯤꯁꯆꯟꯗ꯭ꯔꯁꯦ ꯅꯤꯡꯊꯧ ꯂꯥꯎꯊꯣꯛꯑꯦ, ꯅꯤꯡꯊꯧ ꯑꯣꯏꯔꯅꯤ ꯂꯥꯎꯊꯣꯛꯑꯦ꯫ ꯂꯥꯎꯊꯣꯛꯀꯥꯟꯗ ꯀꯩꯗꯧꯔꯦ? ꯅꯔꯁꯤꯡꯒꯤ ꯃꯆꯥꯅꯨꯄꯥ ꯑꯍꯟ, ꯉꯁꯥꯏꯗꯤ ꯃꯄꯥꯗꯨ ꯅꯤꯡꯊꯧ ꯀꯠꯂꯤꯅꯤꯗꯅ, ꯑꯗꯣ ꯀꯣꯟꯅ ꯅꯤꯡꯊꯧ ꯑꯣꯏꯀꯣ ꯑꯣꯏꯕꯨꯗꯤ꯫ ꯑꯗꯣ ꯑꯦꯅꯤꯋꯦ, ꯃꯥꯅ ꯀꯃꯥꯏꯅ ꯇꯧꯒꯦ? ꯃꯆꯥꯅꯨꯄꯥ ꯑꯍꯟ ꯕꯣꯔꯥ ꯆꯥꯎꯕ ꯍꯥꯏꯁꯤꯅꯤꯀꯣ, ꯕꯣꯔꯥ ꯆꯥꯎꯕꯁꯤꯅ ꯀꯣꯅꯨꯡꯗ ꯂꯥꯟ ꯇꯥꯏ꯫ ꯂꯥꯟ ꯇꯥꯏꯌꯦꯕꯀꯣ꯫ ꯂꯥꯟꯁꯤ ꯅꯨꯡꯉꯥꯏꯕ ꯋꯥꯔꯤ ꯌꯥꯝ ꯌꯥꯝꯃꯦꯕꯀꯣ꯫ ꯑꯗꯣ ꯑꯩꯅ ꯁꯤꯗ ꯂꯤꯔꯨꯔꯒ ꯃꯇꯝꯁꯤ ꯃꯌꯥꯝꯁꯤ ꯂꯩꯔꯣꯏꯗꯕ꯫ ꯑꯗꯨꯅꯅꯦ ꯑꯩꯅ ꯋꯥꯔꯤꯁꯤ ꯈꯤꯇꯪ ꯁꯝꯖꯟꯒꯦ ꯍꯥꯏꯔꯤꯁꯦ꯫ ꯂꯥꯟ ꯇꯥꯏ꯫ ꯂꯥꯟꯁꯤꯗ ꯃꯥꯁꯤ ꯍꯧꯖꯤꯛꯀꯤ ꯃꯌꯥꯝ ꯍꯥꯏꯔꯤꯕ ꯄꯥꯎꯅꯥ ꯕ꯭ꯔꯖꯕꯥꯁꯤꯁꯦ, ꯁꯤ ꯃꯥꯒꯤ ꯀꯃꯥꯟꯗꯔꯅꯤ, ꯂꯥꯟ ꯌꯥꯎꯔꯤꯅꯦꯕꯀꯣ꯫ ꯑꯗꯨꯒ ꯀꯖꯥꯎ ꯍꯥꯏꯔꯤꯕ ꯅꯨꯄꯥ, ꯄꯨꯈ꯭ꯔꯝꯕ ꯐꯤꯉꯥꯡ ꯍꯥꯏꯔꯤꯁꯦ, ꯃꯥꯁꯨ ꯃꯥꯒꯤꯗ ꯌꯥꯎꯔꯤꯅꯤ꯫ ꯑꯀꯟ ꯑꯊꯧ ꯃꯌꯥꯝ ꯑꯃ ꯂꯣꯏ ꯌꯥꯎ꯫ ꯕꯣꯔꯥ ꯆꯥꯎꯕꯒꯤ ꯂꯥꯟꯁꯤ ꯌꯥꯝ ꯀꯟꯕ ꯂꯥꯟꯅꯤꯀꯣ꯫ ꯃꯥꯒꯤ ꯃꯔꯥꯏꯕꯛꯇ ꯁꯣꯏꯕ ꯍꯥꯏꯇꯥꯔꯦꯀꯣ꯫ ꯃꯗꯨꯗ ꯃꯥꯁꯤ ꯃꯥꯏꯊꯤ ꯂꯧꯕꯅꯦꯕꯀꯣ꯫ ꯃꯥꯏꯊꯤꯒꯤ ꯋꯥꯔꯤꯒꯁꯤ ꯃꯌꯥꯝ ꯉꯛꯀꯅꯤ꯫ ꯑꯩ ꯇꯥꯔꯝꯒꯗꯧꯁꯨ ꯃꯥꯟꯗꯦ, ꯈꯪꯒꯗꯧꯁꯨ ꯃꯥꯟꯗꯦ ꯃꯌꯥꯝ꯫ ꯑꯩ ꯋꯥꯔꯤ ꯃꯇꯦꯛꯇꯪ, ꯑꯣꯖꯥ ꯃꯣꯅꯤꯁꯀꯤꯁꯨ ꯊꯋꯥꯏ ꯀꯩꯗꯧ ꯌꯥꯝ ꯊꯋꯥꯏ ꯌꯥꯝ ꯇꯥꯕꯤꯕꯅꯤꯅ ꯑꯩ ꯍꯥꯏꯖꯔꯝꯒꯦꯕꯀꯣ꯫ ꯑꯩꯈꯣꯏꯒꯤ ꯂꯥꯟꯗꯥ ꯑꯃꯁꯤꯗ ꯃꯣꯏ ꯃꯌꯥꯝꯅ ꯍꯥꯏꯅꯩ꯫ ꯀꯔꯤ ꯍꯥꯏꯅꯒꯦꯗ, ꯕꯣꯔꯥ ꯆꯥꯎꯕꯗꯨ ꯃꯌꯥꯝ ꯍꯥꯏꯅꯔꯀꯥꯟꯗ, ꯑꯩꯈꯣꯏꯒꯤ ꯃꯪꯒ꯭ꯔꯥꯇꯤ, ꯃꯪꯒ꯭ꯔꯥꯇꯤꯁꯤ ꯃꯌꯥꯝ ꯈꯪꯕꯤꯔꯝꯒꯅꯤ꯫ ꯒꯣꯕꯤꯟꯗꯖꯤꯒꯤ ꯇꯦꯝꯄꯜꯗ ꯀꯥꯡꯁꯤ ꯈꯤꯡꯕꯁꯦ, ꯃꯪꯒ꯭ꯔꯥꯇꯤꯒꯤ ꯃꯇꯝꯁꯦ, ꯅꯣꯡꯉꯥꯜꯂꯝꯗꯥꯏꯗ ꯈꯤꯡꯕ ꯀꯥꯡꯁꯤꯁꯦ, ꯁꯤꯒꯤ ꯃꯪꯒ꯭ꯔꯥꯇꯤꯁꯦ, ꯀꯥꯡꯁꯤꯁꯦ ꯈꯤꯡꯉꯕ ꯑꯩꯈꯣꯏ ꯃꯥꯏꯊꯤꯔꯕꯅꯤ꯫ ꯑꯗꯨꯅ ꯁꯤꯒꯤ ꯃꯃꯥꯡꯗ ꯀꯣꯅꯨꯡ ꯄꯥꯏꯒꯗꯕꯅꯤꯀꯣ ꯍꯥꯏꯅ ꯍꯥꯏꯕꯅꯤꯗ꯫ ꯍꯥꯏꯕꯗꯤ ꯃꯪꯒ꯭ꯔꯥꯇꯤ ꯃꯃꯥꯡꯗ ꯑꯩꯈꯣꯏꯅ ꯀꯣꯅꯨꯡꯁꯤ ꯂꯧꯁꯤꯟꯒꯗꯕꯅꯤ, ꯑꯗꯨꯒ ꯃꯪꯒ꯭ꯔꯥꯇꯤ ꯀꯥꯡꯁꯤ ꯈꯤꯡꯉꯕ ꯑꯩꯈꯣꯏꯁꯦ ꯑꯋꯥꯕ ꯇꯥꯔꯦ, ꯃꯥꯏꯊꯤꯔꯦ, ꯑꯩꯈꯣꯏ ꯍꯤꯡꯅꯕ ꯆꯦꯟꯅꯔꯁꯤꯅ ꯃꯅꯨꯡꯗ ꯃꯣꯏꯁꯦ ꯑꯗꯨꯃꯥꯏꯅ ꯇꯧꯅ ꯋꯥꯔꯤ ꯑꯃ ꯂꯩꯅꯩꯌꯦꯕꯀꯣ ꯃꯅꯨꯡꯁꯤꯗ꯫ ꯑꯗꯨ ꯀꯅꯥꯅ ꯀꯃꯥꯏꯅ ꯇꯧꯒꯦꯕꯨ, ꯂꯤꯛ ꯑꯣꯏꯕꯒꯤ ꯋꯥꯅꯦꯕ꯫ ꯑꯁꯣꯝ ꯅꯥꯀꯟꯗ ꯂꯤꯛ ꯑꯣꯏ꯫ ꯂꯤꯛ ꯑꯣꯏꯕꯁꯤꯗꯒꯤ ꯂꯥꯟꯗꯤ ꯀꯩꯗꯧꯕꯩ ꯇꯥꯗꯣꯏꯅꯣ ꯈꯪꯄꯣꯟꯇꯦ꯫ ꯑꯗꯣ ꯃꯇꯝꯗꯨꯗꯤ ꯈꯪꯗꯦ꯫ ꯑꯗꯣ ꯂꯥꯟ ꯇꯥꯁꯜꯂꯦ꯫ ꯂꯥꯟ ꯇꯥꯁꯜꯂꯛꯄꯗ ꯀꯣꯅꯨꯡꯁꯤ ꯄꯥꯏꯁꯜꯂꯛꯄꯅꯦ꯫ ꯄꯥꯏꯁꯜꯂꯛꯄꯗꯒꯤꯗꯤ ꯉꯁꯥꯏꯒꯤ ꯅꯣꯡꯉꯥꯜꯂꯝꯗꯥꯏꯗ ꯌꯧꯗ꯭ꯔꯤꯉꯩꯁꯤꯗ ꯀꯥꯡꯁꯤꯁꯤ ꯈꯤꯡꯒꯠꯂꯛꯄꯩ ꯋꯥꯅꯦ꯫ ꯁꯣꯝ ꯅꯥꯀꯟꯗ ꯉꯁꯥꯏꯒꯤ ꯃꯪꯒ꯭ꯔꯥꯇꯤꯁꯤ ꯌꯧꯔꯦꯅ꯫ ꯃꯇꯝꯗꯨꯗ ꯘꯔꯤꯁꯨ ꯂꯩꯇꯦ꯫ ꯀꯅꯥꯝ ꯘꯔꯤ ꯁꯤꯟꯅꯄꯣꯟꯇꯦ ꯃꯇꯝꯗꯨꯗꯤ꯫ ꯑꯗꯨꯅ ꯅꯨꯃꯤꯠ ꯈꯣꯡ ꯌꯧꯔꯦ, ꯑꯗꯨꯝ ꯑꯩꯈꯣꯏꯒꯤ ꯃꯥꯟꯇꯣꯞ ꯃꯌꯥ ꯌꯧꯔꯦ, ꯃꯥꯟꯇꯣꯞ ꯃꯌꯥ ꯌꯧꯔꯦ ꯍꯥꯏꯕ ꯃꯇꯝ, ꯑꯗꯨꯒꯤ ꯃꯇꯝꯗꯅꯦ꯫ ꯀꯥꯡꯁꯤꯗꯨ ꯈꯤꯡꯒꯠꯂꯦ, ꯄꯨꯡ 1:30ꯗ ꯀꯥꯡꯁꯤ ꯈꯤꯡꯒꯠꯂꯛꯑꯦꯕꯀꯣ꯫ ꯈꯤꯡꯒꯠꯂꯛꯄꯗꯒꯤ ꯑꯗꯩꯗꯤ ꯂꯥꯟꯁꯤ ꯂꯣꯏ ꯀꯥꯏꯔ ꯆꯦꯟꯈꯤ ꯃꯥꯜꯂꯦ, ꯃꯌꯥꯝꯁꯦ ꯂꯣꯏ ꯆꯦꯟꯈꯤ ꯃꯥꯜꯂꯦ꯫ ꯑꯗꯩꯗꯤ ꯀꯣꯟꯅꯗꯤ ꯀꯅꯥꯅ ꯂꯥꯟ ꯍꯧꯕꯅꯣ, ꯀꯃꯥꯏꯅ ꯇꯧꯕꯅꯣ, ꯃꯌꯥꯝꯁꯨ ꯇꯧꯔ ꯇꯥꯟꯅ ꯇꯥꯟꯅꯔꯒ ꯐꯥꯔꯒ ꯑꯗꯨꯃꯥꯏꯅ ꯇꯧꯕꯅꯦ꯫ ꯕꯣꯔꯥ ꯆꯥꯎꯕꯗꯣ ꯃꯥꯁꯨ ꯀꯩꯅꯣ ꯇꯧꯈꯤ, ꯑꯦꯛꯖꯥꯏꯜ ꯇꯧꯈꯤ ꯀꯣ꯫ ꯑꯇꯩ ꯃꯇꯝꯗꯨꯒꯤ ꯆꯠꯅꯕꯤꯁꯦ ꯅꯤꯡꯊꯧꯒꯤ ꯃꯥꯌꯣꯛꯇ ꯑꯃꯨꯛ ꯂꯥꯟ ꯍꯧꯔꯕ, ꯍꯥꯠꯄ ꯑꯃ, ꯅꯠꯇ꯭ꯔꯒꯅ ꯃꯥꯒꯤ ꯏꯃꯨꯡ ꯃꯅꯨꯡ ꯁꯥꯒꯩ ꯅꯥꯇꯩ ꯄꯨꯂꯞ ꯇꯥꯟꯊꯣꯛꯇꯣꯏꯅꯤꯀꯣ꯫ ꯁ꯭ꯋꯥꯏꯗꯒ ꯂꯩ ꯄꯣꯠꯇꯦ, ꯇꯥꯟꯊꯣꯛꯄꯅꯤ꯫ ꯁꯤꯅꯦꯕ ꯇꯧꯔꯤꯁꯤꯡꯁꯦ꯫ ꯑꯗꯨꯅ ꯕꯣꯔꯥꯖꯥꯎꯒꯤ ꯂꯥꯜꯍꯧꯗꯣ ꯅꯤꯡꯊꯧ ꯁꯨꯔꯆꯟꯗ꯭ꯔꯒꯤ ꯀꯥꯡꯕꯨꯅ, ꯃꯗꯨꯗ ꯀꯅꯥ ꯌꯥꯎꯏ? ꯇꯤꯀꯦꯟꯗ꯭ꯔꯖꯤꯠ ꯍꯣꯏ ꯌꯥꯎꯏ, ꯊꯪꯒꯥꯜ ꯖꯦꯅꯔꯦꯜ ꯍꯣꯏ ꯌꯥꯎꯏ, ꯃꯣꯏꯅ ꯇꯧꯔꯦ꯫ ꯑꯗꯨꯒ ꯃꯣꯏꯅ ꯇꯧꯔꯒ ꯃꯥꯏꯊꯤꯍꯜꯂꯦ꯫ Then ꯑꯗꯒꯤꯗꯤ ꯄꯥꯎꯅꯥ ꯕ꯭ꯔꯖꯕꯥꯁꯤ ꯍꯣꯏꯁꯦ ꯀꯩꯁꯨꯝꯁꯪꯗ ꯊꯝꯈ꯭ꯔꯦꯗꯅ꯫ ꯑꯗꯣ ꯍꯌꯦꯡ ꯃꯤ ꯃꯔꯩꯄꯥꯛ ꯀꯟꯕꯒꯤ ꯂꯥꯟꯗ, ꯈꯣꯡꯖꯣꯝ ꯂꯥꯟꯗ ꯌꯥꯎꯔꯤꯗꯣ ꯑꯗꯨꯅꯦꯕꯀꯣ꯫ ꯑꯗꯨꯅꯤ ꯑꯩꯈꯣꯏꯒꯤ ꯃꯥꯒꯤ ꯊꯧꯅꯥꯗꯣꯀꯣ꯫ ꯑꯩꯅ ꯑꯩꯒꯤ ꯏꯔꯩꯄꯥꯛꯀꯤꯗꯃꯛꯇ ꯑꯩꯅ ꯅꯍꯥꯟ ꯖꯦꯜ ꯂꯩꯔꯨꯕ ꯀꯩꯝ ꯀꯥꯏꯗꯦ ꯀꯣ꯫ ꯑꯗꯣ ꯏꯔꯩꯄꯥꯛ ꯀꯟꯕꯒꯤꯗꯃꯛꯇꯗꯤ ꯑꯩ ꯊꯋꯥꯏ ꯀꯠꯀꯅꯤ ꯊꯣꯔꯛꯏꯅꯦꯕ꯫ ꯑꯩ ꯑꯣꯏꯔꯗꯤ ꯆꯠꯇꯤ ꯆꯠꯂꯣꯏꯍꯦ ꯂꯥꯟ꯫ ꯖꯦꯜꯗꯒꯤ ꯊꯣꯔꯛꯑꯒ ꯑꯩꯕꯨ ꯃꯦꯖꯣꯔ ꯐꯝ ꯍꯥꯞꯆꯤꯜꯂꯒ ꯂꯥꯟꯗ ꯆꯠꯂꯣꯁꯤ ꯀꯅꯥ ꯆꯠꯇꯣꯏꯅꯣ? ꯁꯤꯅꯦꯕ ꯇꯧꯗꯣꯏꯁꯦꯀꯣ꯫ ꯁꯨꯃꯥꯏꯅ ꯇꯧꯋꯦ꯫ ꯑꯗꯨꯃꯥꯏꯅ ꯇꯧꯔꯦ꯫ ꯁꯨꯔꯆꯟꯗ꯭ꯔꯅ ꯅꯤꯡꯊꯧ ꯑꯣꯏꯔꯦ꯫ ꯅꯤꯡꯊꯧ ꯑꯣꯏꯔꯀꯥꯟꯗ ꯀꯃꯥꯏꯅ ꯇꯧꯔꯦ? ꯉꯁꯥꯏꯒꯤ ꯇꯤꯀꯦꯟꯗ꯭ꯔꯖꯤꯠꯀ ꯃꯥꯒꯤ ꯏꯃꯨꯡ ꯃꯅꯨꯡ ꯍꯥꯏꯇꯥꯔꯦ, ꯃꯆꯤꯟ ꯃꯅꯥꯎꯁꯦ ꯑꯩ ꯍꯥꯏꯖꯔꯛꯀꯦꯕꯀꯣ꯫ ꯑꯍꯥꯟꯕ ꯁꯨꯔꯆꯟꯗ꯭ꯔꯒꯤ ꯔꯥꯅꯤꯁꯦ ꯃꯔꯤ ꯁꯨꯏꯌꯦꯕꯀꯣ꯫ ꯅꯤꯡꯊꯧꯁꯦ ꯅꯨꯄꯤ ꯃꯔꯤ ꯂꯣꯜꯂꯦ꯫ ꯑꯍꯥꯟꯕ ꯔꯥꯅꯤ ꯅꯤꯡꯊꯧ ꯀꯩꯅꯣꯒꯤ, ꯁꯨꯔꯆꯟꯗ꯭ꯔꯒꯤ ꯀꯩꯅꯣꯒꯤ, ꯁꯣꯔꯤ, ꯀꯩꯅꯣ, ꯆꯟꯗ꯭ꯔꯀꯤꯔꯇꯤꯒꯤ, ꯀꯩꯅꯣ, ꯃꯍꯥꯔꯥꯖꯀꯤ ꯃꯥꯒꯤ ꯅꯨꯄꯤ ꯑꯍꯟꯁꯦ, ꯃꯁꯤꯅ ꯃꯆꯥꯅꯨꯄꯥ ꯑꯅꯤ ꯄꯣꯛꯏ꯫ ꯀꯅꯥ ꯀꯅꯥ ꯄꯣꯛꯀꯦ ꯍꯥꯏ ꯀꯥꯟꯗ ꯁꯨꯔꯆꯟꯗ꯭ꯔꯅꯦ, ꯄ꯭ꯔꯀꯥꯁꯅꯥꯅꯦ ꯄꯣꯛꯏ꯫ ꯑꯅꯤꯁꯨꯕ ꯔꯥꯅꯤꯅ ꯀꯅꯥ ꯄꯣꯛꯏ? ꯀꯨꯂꯆꯟꯗ꯭ꯔ ꯄꯣꯛꯏ ꯀꯣ꯫ ꯑꯍꯨꯝꯁꯨꯕ ꯔꯥꯅꯤꯅ ꯀꯅꯥ ꯄꯣꯛꯏ? ꯇꯤꯀꯦꯟꯗ꯭ꯔꯖꯤꯠ ꯄꯣꯛꯏ꯫ ꯔꯥꯅꯤꯗꯨ ꯃꯉꯥꯅꯤ, ꯃꯔꯤꯁꯨꯕ ꯔꯥꯅꯤꯗꯤ ꯑꯉꯥꯡ ꯌꯥꯎꯗꯦ꯫ ꯃꯉꯥꯁꯨꯕ ꯔꯥꯅꯤꯅ ꯖꯤꯂꯥꯡꯕ, ꯑꯗꯨꯗꯨꯅ ꯃꯌꯥꯝ ꯄꯣꯛꯏꯗꯣ ꯃꯌꯥꯝꯗꯨꯅꯦꯕꯀꯣ꯫ ꯃꯁꯤ ꯃꯄꯥꯅ ꯇꯤꯟꯅꯕ, ꯃꯃꯥ ꯇꯤꯟꯅꯗꯕ ꯉꯥꯛꯇꯅꯤ ꯂꯥꯏꯔꯤꯛꯇꯣ꯫ ꯑꯗꯨꯃꯥꯏꯅ ꯇꯧꯋꯦ꯫ ꯑꯗꯨꯅ ꯉꯁꯥꯏꯒꯤ ꯃꯄꯥꯁꯨ ꯇꯤꯟꯅꯕ, ꯃꯃꯥꯁꯨ ꯇꯤꯟꯅꯗꯕ, ꯑꯗꯨꯒ then ꯃꯣꯏꯁꯤꯅ ꯏꯒꯣꯁꯤ ꯌꯥꯝ ꯋꯥꯡꯉꯦ, ꯌꯥꯝ ꯋꯥꯡꯉꯦ꯫ ꯑꯩꯈꯣꯏꯗꯤ ꯑꯩ ꯏꯄꯥꯗꯤ, ꯑꯩ ꯀꯩꯅꯣꯗꯤ, ꯑꯩ ꯏꯌꯥꯝꯕꯗꯤ ꯅꯤꯡꯊꯧꯅꯤ ꯀꯥꯏꯅ ꯄ꯭ꯔꯀꯥꯁꯅꯥꯒꯁꯤꯅ ꯃꯨꯛꯈꯥꯏꯅꯔꯛꯄ, ꯑꯗꯨꯒ ꯃꯣꯏꯒꯤ ꯃꯅꯥꯏꯒꯁꯦ ꯐꯨꯒꯥꯏꯅꯔꯛꯄ ꯇꯧꯔꯛꯄ ꯋꯥꯅꯤꯁꯤꯀꯣ꯫ ꯇꯧꯔꯛꯄꯗꯒꯤꯗꯤ ꯂꯥꯟ ꯍꯧꯕꯤ ꯀꯩꯅꯣꯁꯤ, ꯀꯜꯆꯔꯁꯦ ꯁꯨꯝ ꯌꯥꯎꯔꯛꯄꯅꯤꯅ ꯂꯥꯟꯁꯤ ꯍꯧ꯫ ꯃꯁꯤꯕꯨ ꯑꯩꯈꯣꯏꯅ ꯀꯣꯅꯨꯡ ꯃꯅꯨꯡꯒꯤ ꯂꯥꯜꯍꯧ ꯍꯥꯏꯅ ꯈꯪꯅꯩ꯫ ꯄꯨꯋꯥꯔꯤꯗꯀꯣ꯫ ꯂꯥꯜꯍꯧꯁꯦ ꯌꯥꯝꯅ ꯆꯝꯕ ꯂꯥꯜꯍꯧꯅꯤ꯫ ꯑꯩꯈꯣꯏꯒꯤ ꯃꯈꯨꯠ ꯍꯜꯂꯛꯇꯦ꯫ ꯉꯁꯥꯏꯒꯤ ꯁꯨꯞꯅꯒꯤ ꯅꯣꯡꯃꯩ ꯃꯔꯤ ꯃꯉꯥ ꯈꯛꯇꯪ ꯉꯁꯥꯏꯒꯤ ꯁꯨꯔꯆꯟꯗ꯭ꯔꯅ ꯂꯩꯔꯤꯕ ꯃꯐꯝꯗꯨꯗ ꯅꯣꯡꯃꯩꯅ ꯀꯥꯞꯍꯧꯕꯅꯦꯕꯀꯣ꯫ ꯀꯥꯞꯍꯧꯕꯗꯒꯤ ꯃꯥꯁꯤ ꯆꯦꯟꯈ꯭ꯔꯦ꯫ ꯀꯥꯏ ꯆꯦꯟꯈ꯭ꯔꯦ ꯍꯥꯏ ꯀꯥꯟꯗ, ꯑꯩꯈꯣꯏꯅ ꯍꯧꯖꯤꯛ ꯍꯧꯖꯤꯛ ꯍꯥꯏꯔꯤꯕ ꯀꯪꯂꯥꯁꯦ ꯑꯩꯈꯣꯏꯒꯤ ꯀꯣꯅꯨꯡꯅꯤ, ꯁꯤꯗ ꯂꯩꯕꯅꯤ ꯑꯩꯈꯣꯏ ꯃꯌꯥꯝꯁꯤꯅ꯫ ꯑꯗꯨꯒ ꯑꯩꯈꯣꯏꯒꯤ ꯀꯩꯅꯣꯁꯤꯅ, ꯕ꯭ꯔꯤꯇꯤꯁꯀꯤ ꯀꯥꯡꯕꯨꯁꯤꯅ, ꯄꯣꯂꯤꯇꯤꯀꯦꯜ ꯑꯦꯖꯦꯟꯁꯤꯅ ꯀꯥꯏꯗ ꯂꯩꯒꯦ ꯍꯥꯏ ꯀꯥꯟꯗ, ꯒꯚꯔꯅꯔꯅ ꯂꯩꯁꯤꯗ ꯂꯩꯕꯅꯤ꯫ ꯑꯁꯤ ꯈꯣꯡꯗꯨ ꯊꯣꯛ ꯂꯥꯟꯊꯣꯛꯑ ꯆꯦꯟꯕꯅꯤꯅ ꯌꯥꯝꯅ ꯂꯥꯏꯅ ꯆꯦꯟꯕꯖꯥꯠꯅꯦꯕ꯫ ꯑꯗꯨꯝ ꯆꯦꯟꯈ꯭ꯔꯦ꯫ ꯆꯦꯟꯈ꯭ꯔꯦ꯫ ꯆꯦꯟꯈ꯭ꯔꯀꯥꯟꯗ ꯇꯥꯟꯅꯗꯦ꯫ ꯅꯣꯡꯉꯥꯜꯂꯦ꯫ ꯅꯣꯡꯉꯥꯜꯂꯀꯥꯟꯗ ꯃꯥꯅ ꯐꯖꯅ ꯍꯥꯏ, ꯑꯗ "ꯑꯩ ꯅꯤꯡꯊꯧ ꯑꯣꯏꯔꯔꯣꯏ, ꯑꯩ ꯅꯤꯡꯊꯧ ꯑꯣꯏꯔꯔꯣꯏ, ꯑꯩꯗꯤ ꯀꯩꯗꯧꯒꯦꯕꯨ ꯁꯤꯗꯥ ꯕ꯭ꯔꯤꯟꯗꯥꯕꯟꯗ ꯆꯠꯂꯒ ꯂꯥꯏ ꯅꯤꯡꯖꯔꯨꯔꯒꯦ꯫ ꯑꯗꯨꯅ ꯑꯩ ꯂꯥꯟ ꯆꯠꯄ ꯀꯩꯅꯣ ꯇꯧꯔꯕ, ꯑꯩ ꯀꯩꯅꯣ, ꯁꯝꯄꯇꯤ ꯈꯔ, ꯑꯩ ꯁꯦꯟ ꯈꯔ ꯑꯃ ꯈꯔ ꯄꯤꯔꯣ, ꯑꯩꯗꯤ ꯆꯠꯆꯔꯒꯦ, ꯑꯩ ꯂꯩꯕꯥꯛꯇ ꯂꯩꯔꯨꯔꯒꯦ, ꯑꯃ ꯇꯧꯔꯒꯦ, ꯂꯥꯏ ꯅꯤꯡꯖꯔꯨꯔꯒꯦꯅ" ꯍꯥꯏ꯫ ꯍꯥꯏꯕꯗꯒꯤꯗꯤ ꯃꯥꯅ ꯃꯥꯒꯤ ꯅꯤꯡꯊꯧ ꯃꯐꯝꯁꯦ ꯀꯨꯂꯆꯟꯗ꯭ꯔꯗꯨꯅ ꯃꯣꯏꯁꯨ ꯍꯧꯔꯒ ꯁꯤꯟꯅꯔꯝꯃꯦ, ꯄꯩꯁꯥ ꯈꯔ ꯄꯨꯔꯒ ꯃꯥꯅ ꯆꯠꯈ꯭ꯔꯦ꯫ ꯑꯗꯨꯒ ꯃꯥꯅ ꯆꯠꯂꯤꯁꯦ ꯏꯆꯝ ꯆꯝꯅ ꯆꯠꯄ ꯅꯠꯇꯦꯕꯀꯣ꯫ ꯃꯥꯅ ꯑꯍꯥꯟꯕ ꯀꯁꯥꯔꯗ ꯊꯨꯡꯉꯦ꯫ ꯀꯁꯥꯔꯗ ꯊꯨꯡꯀꯥꯟꯗꯒꯤ ꯍꯧꯔꯦ ꯃꯥꯒꯤ ꯂꯥꯏ ꯁꯥꯕꯁꯦ꯫ ꯁꯣꯝꯗꯅ ꯅꯤꯡꯊꯧ ꯈꯨꯕꯝ ꯀꯅꯥꯗ ꯄꯤꯔꯝꯃꯦ? ꯀꯨꯂꯆꯟꯗ꯭ꯔꯗ ꯄꯤꯊꯣꯛꯑꯝꯃꯦ, ꯅꯠꯇ꯭ꯔꯥ? ꯑꯗꯨꯒ ꯃꯥꯅ ꯑꯁꯥꯝꯗ ꯂꯩꯕ ꯕ꯭ꯔꯤꯇꯤꯁ ꯀꯥꯡꯕꯨꯗ ꯃꯥꯅ ꯀꯝꯄ꯭ꯂꯦꯟ ꯇꯧꯋꯦ, "ꯑꯩꯒꯤ ꯅꯤꯡꯊꯧ ꯈꯨꯕꯝ ꯃꯨꯟꯕꯤꯍꯧꯔꯦ, ꯑꯩ ꯅꯤꯡꯊꯧ ꯈꯨꯕꯝ ꯃꯨꯟꯕꯤꯍꯧꯔꯦꯅ" ꯃꯥꯅ ꯀꯝꯄ꯭ꯂꯦꯟ ꯇꯧꯋꯦ꯫ ꯑꯗꯒꯤ then ꯃꯥꯁꯤ ꯑꯗꯨꯗꯒꯤ ꯑꯃꯨꯛ ꯀꯥꯏ ꯆꯠꯂꯦ? ꯃꯥꯁꯦ ꯀꯣꯜꯀꯇꯥ ꯆꯠꯂꯦꯕꯀꯣ꯫ ꯀꯣꯜꯀꯇꯥ ꯆꯠꯂꯀꯥꯟꯁꯤꯗ ꯀꯣꯜꯀꯇꯥꯗꯁꯨ ꯑꯃꯨꯛ ꯃꯥꯅ ꯆꯦ ꯊꯥꯏ, "ꯑꯩ ꯁꯨꯃꯥꯏꯅ ꯇꯧꯗꯅ ꯑꯩꯒꯤ ꯅꯤꯡꯊꯧ ꯈꯨꯕꯝꯁꯦ ꯃꯨꯜꯍꯧꯔꯦ, ꯑꯩ ꯇꯥꯟꯊꯣꯛꯄꯤꯔꯦ" ꯀꯣ꯫ ꯑꯗꯣ ꯃꯌꯥꯝꯅ ꯈꯪꯕꯤꯔꯣ ꯌꯦꯡꯉꯣ, ꯇꯥꯟꯊꯣꯛꯈ꯭ꯔꯕ ꯃꯤ ꯑꯃ ꯍꯥꯏꯁꯦ ꯑꯥꯗ ꯀꯌꯥ ꯀꯟꯅ ꯂꯨꯝꯅ ꯂꯧꯗꯦ꯫ ꯑꯗꯨ ꯑꯣꯏꯔꯒꯁꯨ ꯕ꯭ꯔꯤꯇꯤꯁꯅ ꯃꯅꯤꯄꯨꯔꯁꯤꯒ ꯌꯥꯝꯅ ꯅꯛꯅꯕ ꯃꯔꯤ ꯂꯩꯔꯛꯄꯅꯤꯅ, ꯃꯁꯤꯒꯤ ꯍꯧꯔꯛꯐꯝꯁꯤ ꯀꯅꯥꯅꯣ ꯊꯤꯀꯥꯟꯗ ꯇꯤꯀꯦꯟꯗ꯭ꯔꯖꯤꯠꯇꯤ ꯃꯥꯅ ꯁꯤꯟꯕ ꯈꯨꯂꯨ ꯊꯧꯔꯥꯡ ꯉꯥꯛꯇꯅꯦꯅ ꯈꯜꯂꯒ ꯇꯤꯀꯦꯟꯗ꯭ꯔꯖꯤꯠꯁꯦ ꯃꯥꯁꯤ ꯖꯤꯂꯥ ꯈꯔꯁ ꯍꯥꯏꯁꯤꯅꯤꯀꯣ, ꯖꯤꯂꯥ ꯈꯔꯁ ꯀꯩꯅꯣ ꯂꯣꯏ ꯊꯥꯕꯅꯦꯕꯀꯣ, ꯑꯦꯛꯖꯥꯏꯜ ꯇꯧꯕꯅꯦ, ꯑꯦꯛꯖꯥꯏꯜ ꯇꯧꯕ ꯃꯥꯁꯦꯀꯣ, ꯍꯥꯏꯗ꯭ꯔꯕꯥꯗ ꯆꯠꯂꯨꯁꯤꯅꯦ ꯃꯥꯁꯦ ꯕ꯭ꯔꯤꯇꯤꯁꯅ ꯇꯥꯔꯤꯁꯦ꯫ ꯑꯗ ꯕ꯭ꯔꯤꯇꯤꯁꯅ ꯇꯥꯔꯦ ꯃꯥꯁꯦ ꯍꯥꯏ꯫ ꯑꯗꯨꯒ then political agency ꯂꯥꯛꯑꯀꯥꯟꯗ ꯃꯤꯒꯤ ꯑꯥꯗꯒꯤ ꯑꯣꯔꯗꯔꯗꯨ ꯄꯨꯔꯒ ꯗꯔꯕꯥꯔꯗ ꯂꯥꯛꯑꯦ꯫ ꯑꯗꯨꯒ ꯍꯥꯏ, ꯃꯥꯁꯤ ꯆꯠꯀꯗꯕꯅꯤ, ꯃꯄꯥꯟꯗ ꯆꯠꯀꯗꯕꯅꯤ, ꯖꯤꯂꯥ ꯈꯔꯁ ꯇꯧꯔꯕꯅꯤ, ꯑꯃ ꯇꯧꯔꯕꯅꯤ, ꯑꯩꯈꯣꯏꯒꯤ ꯑꯣꯔꯗꯔꯅꯤ, ꯁꯤ ꯉꯥꯛꯀꯗꯕꯅꯤ ꯁꯤꯅꯦꯕꯀꯣ꯫ ꯑꯗ ꯑꯩꯈꯣꯏꯅ ꯅꯤꯡꯁꯤꯡꯗꯣꯏꯁꯦ꯫ ꯃꯌꯥꯝ ꯁꯨꯃꯥꯏꯅ ꯇꯧꯗꯅ ꯂꯣꯏꯁꯤꯟꯈ꯭ꯔꯦ ꯉꯁꯤꯒꯤ 13 ꯑꯥꯒꯁꯁꯦ꯫ ꯑꯗꯣ ꯑꯉꯥꯡꯈꯩꯅꯁꯨ ꯌꯥꯝꯅ ꯍꯦꯜꯞ ꯇꯧꯕꯤꯀꯣ, ꯃꯣꯏ ꯀ꯭ꯂꯥꯁꯀ ꯊꯥꯗꯣꯛꯑꯝꯃꯒ ꯂꯥꯛꯑꯒ ꯁꯨꯃꯥꯏꯅ ꯁꯤꯟꯕ ꯂꯥꯡꯕ ꯌꯥꯎꯕꯤꯕꯁꯦ ꯌꯥꯝ ꯅꯨꯡꯉꯥꯏꯌꯦ꯫ Thank you so much ꯃꯈꯣꯏ ꯃꯌꯥꯝꯕꯨꯁꯨ ꯂꯣꯏꯅꯃꯛ꯫ Thank you all.